ꯑꯗꯨꯕꯨ ꯊꯨꯒꯥꯏꯕ ꯌꯥꯗꯦ, ꯌꯥꯗꯦ ꯍꯥꯏꯗꯅ ꯑꯩꯈꯣꯏ ꯆꯥꯎꯊꯣꯛꯄꯗ ꯌꯥꯗꯦ꯫ BJPꯅ 400 ꯄꯥꯔ, 400 ꯍꯦꯟꯅ ꯀꯥꯕ ꯍꯥꯏꯕꯗꯨ ꯂꯥꯛꯑꯀꯥꯟꯗ ꯀꯟꯁꯇꯤꯇ꯭ꯌꯨꯁꯟꯁꯦ ꯁꯨꯞꯇꯦꯛ ꯅꯥꯇꯦꯛꯅꯗꯣꯏꯅꯦꯕ꯫ ꯏꯟꯗꯤꯌꯥꯗ ꯑꯇꯩ ꯄꯣꯂꯤꯇꯤꯀꯦꯜ ꯄꯥꯔꯇꯤ ꯑꯝꯇ ꯂꯩꯕ ꯌꯥꯔꯣꯏ꯫ BJP ꯄꯨꯝꯅꯃꯛ BJP ꯑꯣꯏꯒꯗꯕꯅꯤ꯫ ꯀꯣꯡꯒ꯭ꯔꯦꯁꯁꯨ, ꯀꯣꯡꯒ꯭ꯔꯦꯁ ꯑꯣꯏꯒꯦꯔꯁꯨ BJP ꯑꯣꯏꯒꯗꯕꯅꯤ, ꯃꯨꯁꯂꯤꯝ ꯑꯣꯏꯒꯦꯔꯁꯨ BJP ꯑꯣꯏꯒꯗꯕꯅꯤ, ꯈ꯭ꯔꯤꯁꯇꯥꯟ ꯑꯣꯏꯒꯦꯔꯁꯨ ꯑꯗꯨ ꯑꯣꯏꯒꯗꯕꯅꯤ ꯍꯥꯏꯕꯒꯤ ꯄꯣꯠ ꯑꯃ ꯂꯥꯛꯀꯗꯧꯔꯤ꯫ ꯄꯨꯝꯅꯃꯛꯁꯦ ꯑꯩꯒꯤ ꯂꯣꯟꯗ BJPꯅꯥꯏꯖꯦꯁꯟꯒꯤ ꯄꯣꯠ ꯑꯃ, ꯀꯅꯥꯒꯤ ꯖꯨꯗꯤꯁꯤꯌꯥꯔꯤ, ꯑꯦꯛꯖꯤꯀ꯭ꯌꯨꯇꯤꯚ, ꯑꯗꯒꯤ ꯈꯕꯔꯒꯤ, ꯅ꯭ꯌꯨꯁꯄꯦꯄꯔꯒꯤ, ꯑꯗꯨꯒꯤ ꯑꯗꯥꯒꯤ, TV channel ꯄꯨꯝꯅꯃꯛ ꯑꯁꯤ ꯈ꯭ꯋꯥꯏꯗꯒꯤ ꯀꯟꯅ BJP ꯃꯥꯌꯣꯛꯇ ꯉꯥꯡꯉꯨꯅꯦ, ꯍꯌꯦꯡ ꯀꯩꯗꯧꯒꯦ ꯌꯦꯡꯉꯨ꯫ ꯑꯗꯨꯒꯨꯝꯕꯒꯤ ꯄꯣꯠ ꯑꯃꯗ ꯑꯩꯈꯣꯏꯁꯦ ꯂꯣꯏꯅ ꯂꯥꯛꯈ꯭ꯔꯕꯅꯦꯕ꯫ ꯃꯁꯤ ꯑꯩꯈꯣꯏꯅ ꯈꯪꯁꯦꯕ꯫ ꯏꯟꯗꯤꯌꯥꯒꯤ BJP ꯑꯐꯕ ꯑꯣꯏꯕ ꯌꯥꯏ, ꯃꯅꯤꯄꯨꯔꯒꯗꯗꯤ ꯃꯅꯤꯄꯨꯔ ꯇꯨꯝꯍꯟꯒꯗꯧꯔꯤꯁꯤ ꯃꯣꯏꯅ ꯑꯣꯏꯕ꯭ꯔꯥ ꯍꯥꯏꯕꯁꯤꯗ 27ꯗ ꯑꯩꯈꯣꯏꯅ ꯑꯃꯨꯛ ꯍꯟꯅ ꯊꯥꯒꯠꯂꯕ ꯑꯣꯏꯔꯗꯤ ꯑꯩꯈꯣꯏ ꯃꯅꯤꯄꯨꯔꯗꯒꯤ ꯍꯣꯡꯈꯤꯕ ꯐꯔꯦꯕ꯫ ꯃꯅꯤꯄꯨꯔ ꯊꯨꯒꯥꯏꯔꯁꯤ, ꯏꯆꯥ ꯏꯁꯨ ꯔꯦꯞ ꯇꯧꯕ ꯌꯥꯔꯁꯤ, ꯃꯀꯛ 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 ꯅꯥꯒꯥ ꯇꯔꯨꯛꯇ ꯀꯛꯄꯗꯧꯅ ꯃꯅꯤꯄꯨꯔ ꯄ꯭ꯔꯖꯥ ꯄꯨꯝꯅꯃꯛ ꯀꯛꯄꯁꯦ ꯃꯁꯤ ꯌꯥꯍꯜꯂꯁꯤ ꯍꯥꯏꯔꯗꯤ BJPꯗ ꯑꯩꯈꯣꯏ ꯆꯨꯝ ꯁꯣ ꯁꯤꯟꯅꯔꯁꯦꯕ꯫ ꯃꯁꯣꯝꯗ ꯈꯔ ꯀꯟꯅ ꯍꯥꯏꯒꯗꯕꯅꯤ꯫ ꯁꯨꯝ ꯅꯥꯀꯣꯏꯅꯅ ꯒꯣꯔꯃꯦꯟ ꯀꯥꯏꯅ, ꯒꯣꯔꯃꯦꯟꯗꯨ ꯀꯅꯥꯅ ꯄꯥꯏꯔꯤꯕꯅꯣ? ꯀꯣꯡꯒ꯭ꯔꯦꯁꯔꯣ? ꯀꯣꯡꯒ꯭ꯔꯦꯁ ꯑꯣꯏꯁꯨ ꯍꯥꯏꯅꯤ, ꯀꯝꯃꯨꯅꯤꯁꯔꯣ? ꯑꯗꯨꯁꯨ ꯍꯥꯏꯅꯤ꯫ ꯀꯅꯥꯅ ꯇꯧꯔꯤ? ꯃꯅꯤꯄꯨꯔꯒꯤꯗꯤ BJPꯅ ꯇꯧꯏ꯫ BJPꯅ ꯇꯧꯕ ꯀꯥꯟꯗ ꯀꯣꯡꯒ꯭ꯔꯦꯁꯁꯨ ꯐꯠꯇꯕ ꯃꯌꯥꯝ ꯑꯃ ꯇꯧꯈ꯭ꯔꯦ꯫ ꯍꯥꯠꯄ ꯅꯠꯇꯅ ꯎꯄꯥꯏ ꯂꯩꯇ꯭ꯔꯦ ꯍꯥꯏꯅ ꯇꯧꯏ꯫ ꯑꯗꯨ ꯄ꯭ꯔꯖꯥꯒꯤ ꯑꯄꯥꯝꯕ ꯀꯥꯟꯗꯗꯤ ꯃꯇꯝꯗꯨꯒꯤ ꯃꯨꯏꯕꯥꯗꯨ ꯆꯪꯍꯟꯕ ꯌꯥꯗꯦ, ꯆꯪꯍꯟꯗꯦ, ꯁꯦꯟꯇꯔꯅ ꯌꯥꯗ꯭ꯔꯕꯁꯨ꯫ ꯑꯗꯒꯤ ꯗꯤꯁꯇꯔꯕ ꯑꯦꯔꯤꯌꯥ ꯏꯝꯐꯥꯜꯗꯒꯤ ꯂꯧꯊꯣꯛꯎ, ꯂꯧꯊꯣꯛꯏ, ꯁꯦꯟꯇꯔꯅ ꯌꯥꯗ꯭ꯔꯕꯁꯨ꯫ ꯐꯠꯇ꯭ꯔꯕꯗꯨ ꯑꯗꯨꯐꯥꯎꯕꯗ ꯀꯔꯤꯒꯨꯝꯕ ꯀꯥꯟꯗ ꯑꯐꯕ ꯇꯧꯔꯤꯑꯕ꯫ ꯑꯗꯨꯕꯨ BJPꯗꯤ, BJPꯒꯤ ꯂꯩꯔꯤꯕ ꯂꯤꯗꯔꯁꯤꯡꯁꯤꯕꯨ ꯃꯅꯤꯄꯨꯔꯤ ꯅꯠꯇ꯭ꯔꯕ꯭ꯔꯥ, ꯏ ꯁꯦꯡꯗ꯭ꯔꯕ꯭ꯔꯥ ꯍꯥꯏꯃꯤ? ꯁꯤ ꯀꯟꯅ ꯍꯪꯃꯜꯂꯦꯗꯅ ꯃꯣꯏꯒꯗꯤ ꯋꯥꯔꯧꯒꯅꯤ꯫ ꯁꯦꯡꯍꯟꯅꯤꯡꯕꯒꯤ ꯋꯥꯅꯤꯅ, ꯑꯩꯒꯤ ꯏꯆꯥ ꯏꯅꯥꯎꯁꯨ ꯌꯥꯎꯔꯤꯕꯅꯤꯅ BJPꯗꯣ꯫ ꯑꯗꯨꯒꯤ ꯄꯣꯠ ꯑꯗꯨꯗ ꯑꯩꯈꯣꯏꯁꯦ ꯁꯦꯡꯗꯣꯛꯄ ꯑꯃ ꯆꯪꯉꯤ꯫ ꯁꯦꯡꯅ ꯁꯦꯡꯅ ꯉꯥꯡꯅꯕꯒꯤ ꯃꯊꯧ ꯇꯥꯔꯦ꯫ ꯑꯩꯈꯣꯏꯁꯦ ꯒꯣꯔꯃꯦꯟ ꯑꯣꯐ ꯏꯟꯗꯤꯌꯥꯅ ꯄ꯭ꯔꯣꯛꯁꯤ ꯋꯥꯔ ꯆꯠꯊꯔꯤꯕ, ꯚꯦꯂꯤ ꯕꯦꯁ ꯏꯟꯁꯔꯖꯦꯟꯁꯤ ꯊꯤꯡꯅꯕ, ꯏꯟꯁꯔꯖꯦꯟꯁꯤ ꯊꯤꯡꯖꯧ ꯌꯥꯏꯌꯦ, ꯑꯔꯥꯟꯕ ꯑꯥꯏꯟꯅ ꯌꯥꯗꯕ ꯊꯕꯛ ꯇꯧꯕꯗꯨ ꯊꯤꯡꯖꯧ ꯌꯥꯏꯌꯦ꯫ ꯑꯗꯨꯕꯨ ꯄꯥꯔꯇꯤꯀꯨꯂꯔꯂꯤ ꯀꯨꯀꯤ ꯍꯨꯏ ꯑꯉꯥꯎꯕ ꯈꯔ ꯁꯤꯖꯤꯟꯅꯔꯒ, ꯇꯦꯔꯣꯔꯤꯁ ꯈꯔ ꯁꯤꯖꯤꯟꯅꯔꯒ ꯚꯦꯂꯤ ꯕꯦꯁ ꯏꯟꯁꯔꯖꯦꯟꯁꯤ ꯊꯤꯡꯅꯅꯕ, ꯃꯉꯛ ꯀꯟꯕ ꯅꯥꯒꯥ ꯈꯔ ꯊꯤꯡꯅꯅꯕꯒꯤ ꯃꯃꯤꯡꯗ ꯁꯨꯝ ꯀꯨꯝꯍꯩꯗꯧꯅ, ꯍꯤꯌꯥꯡ ꯀꯨꯝꯍꯩꯗꯧꯅ ꯌꯦꯡꯉ ꯂꯩꯕꯁꯤꯗ ꯑꯩꯈꯣꯏ ꯀꯌꯥꯝ ꯀꯨꯏꯅ ꯈꯥꯡꯕ ꯉꯝꯗꯣꯏꯅꯣ? ꯃꯔꯝ ꯑꯗꯨꯅ ꯒꯚꯔꯟꯃꯦꯟꯠ ꯑꯣꯐ ꯏꯟꯗꯤꯌꯥꯅ, ꯒꯚꯔꯟꯃꯦꯟꯠ ꯑꯣꯐ ꯏꯟꯗꯤꯌꯥꯗꯁꯨ ꯑꯃꯨꯛ ꯈꯔꯕꯨ ꯁꯦꯀꯦꯟꯗꯔꯤꯅꯤ꯫ ꯀꯩꯒꯤꯅꯣꯅ ꯍꯥꯏꯔꯨꯀꯥꯟꯗ, "ꯂꯣ ꯑꯦꯟ ꯑꯣꯔꯗꯔꯗꯤ ꯁ꯭ꯇꯦꯠ ꯁꯕꯖꯦꯛꯅꯤ, ꯅꯣꯏ ꯈꯥꯏꯗꯩ ꯃꯅꯤꯅꯒ ꯍꯥꯏꯕꯗꯥꯏꯗꯣ ꯑꯩꯈꯣꯏꯅ ꯍꯥꯏꯔꯤꯁꯤꯅꯤ, ꯀꯣꯟꯁꯇꯤꯇ꯭ꯌꯨꯁꯟꯗ ꯌꯥꯎꯕꯅꯤ, ꯂꯣ ꯑꯦꯟ ꯑꯣꯔꯗꯔꯁꯦ ꯁ꯭ꯇꯦꯠ ꯁꯕꯖꯦꯛꯅꯤ" ꯍꯥꯏꯗꯅ ꯑꯃꯤꯠ ꯁꯥꯍꯅ ꯍꯥꯏꯔꯛꯀꯅꯤ, ꯍꯥꯏꯁꯨ ꯍꯥꯏꯌꯦꯕ꯫ ꯑꯩꯈꯣꯏꯗ ꯋꯥꯀꯠꯂꯛꯀꯅꯨ, ꯅꯣꯏꯒꯤ ꯒꯚꯔꯟꯃꯦꯟꯠꯅ ꯇꯧꯖꯧ ꯍꯥꯏꯅ꯫ ꯑꯗꯨ ꯒꯚꯔꯟꯃꯦꯟꯠꯁꯦ ꯑꯁꯤꯅ ꯈꯤꯇꯪꯗꯤ ꯅꯨꯄꯥ ꯊꯣꯛꯅ, ꯁꯤꯐꯥꯎꯕꯗꯤ ꯑꯃꯤꯠ ꯁꯥꯍꯖꯤ ꯈꯨꯠ ꯊꯤꯡꯖꯤꯜꯂꯛꯑꯅꯨ, ꯑꯩ ꯇꯧꯔꯒꯦ, ꯃꯥꯁꯤꯚ ꯀꯣꯝꯕꯤꯡ ꯑꯣꯄꯔꯦꯁꯟ ꯇꯧꯔꯅꯤ, 24 ꯑꯋꯥꯔꯒꯤ ꯃꯅꯨꯡꯗ ꯐꯥꯔꯛꯎ ꯍꯥꯏꯅ ꯑꯂꯤꯃꯨꯗꯤꯟꯅ 50ꯔꯛ ꯄꯜꯂꯝꯅꯤꯀꯣ, 60ꯔꯛ ꯄꯜꯂꯦ꯫ NPPꯒꯤ ꯑꯂꯤꯃꯨꯗꯤꯟꯅ 1972ꯗ ꯔꯣꯖ ꯀꯧꯕ ꯇꯥꯡꯈꯨꯜ, ꯃꯁꯤꯝꯇꯪ ꯍꯥꯏꯔꯒ ꯂꯣꯏꯁꯤꯜꯂꯒꯦ꯫ ꯔꯣꯖ ꯀꯧꯕ ꯇꯥꯡꯈꯨꯜ ꯅꯨꯄꯤ ꯃꯆꯥ ꯑꯃ ꯔꯦꯞ ꯇꯧꯔꯒ ꯍꯥꯠꯇꯣꯛꯄꯗꯨ ꯃꯇꯝꯗꯨꯒꯤ IGPꯅ, "ꯁꯥꯔ, ꯃꯁꯤ BSFꯅ ꯇꯧꯕꯅꯦꯗꯤ ꯈꯪꯉꯦ, ꯑꯗꯨꯗꯤ ꯐꯥꯔꯛꯎ" ꯍꯥꯏꯕꯗ, "ꯁꯥꯔ, ꯑꯗꯨꯗꯤ ꯁꯦꯟꯇꯔꯒꯤꯅ ꯐꯥꯕ ꯌꯥꯔꯣꯏ, ꯑꯗꯨꯅ ꯅꯪ ꯕꯤꯂꯥꯏ ꯊꯠ ꯇꯥꯔꯦ"꯫ ꯕꯤꯂꯥꯏꯗꯨ ꯊꯠꯄꯒꯤ ꯋꯥꯗꯤ ꯅꯠꯇꯦꯀꯣ, ꯍꯧꯖꯤꯛ ꯑꯍꯤꯡꯕꯗ ꯑꯣꯖꯣ ꯍꯤꯡꯉꯤ, ꯃꯣꯏ ꯑꯂꯤꯃꯨꯗꯤꯟꯒ ꯗꯥꯏꯔꯦꯛ ꯁꯔꯀꯥꯔ ꯄꯥꯏꯃꯤꯟꯅꯕ ꯌꯥꯎꯕꯗ꯫ ꯑꯗꯨ ꯅꯪ ꯕꯤꯂꯥꯏ ꯊꯥꯗꯠ ꯇꯥꯔꯦ ꯍꯥꯏ, ꯊꯥꯗꯠꯄꯗꯤ ꯅꯠꯇꯦ, ꯅꯪꯒꯤ ꯕꯤꯂꯥꯏ ꯊꯥꯗꯠꯄꯗꯨ ꯑꯔꯨꯕ ꯑꯃꯅꯤ, ꯁꯦꯟꯇꯔꯗꯒꯤ ꯇꯧꯗꯣꯏꯅꯤ, ꯑꯩ ꯀꯣꯟꯅ ꯆꯦ ꯏꯒꯅꯤ, ꯍꯧꯖꯤꯛ ꯐꯥꯔꯣ꯫ "ꯁꯥꯔ, ꯐꯥꯖꯔꯛꯀꯦ"꯫ ꯅꯣꯡꯉꯥꯜꯂꯒ, "ꯁꯥꯔ, ꯃꯣꯏ ꯑꯍꯨꯝꯅꯤ, ꯑꯣꯐꯤꯁꯥꯔ ꯑꯅꯤ ꯌꯥꯎꯔꯦ, ꯑꯗꯨ ꯌꯥꯎꯔꯦ"꯫ "ꯑꯣ, ꯑꯗꯨꯗꯤ ꯐꯔꯦ, ꯄꯨꯂꯤꯁꯀꯤ ꯇꯧꯐꯝ ꯊꯣꯛꯄ ꯏꯟꯚꯦꯁꯇꯤꯒꯦꯁꯟ ꯇꯧꯔꯣ, ꯁꯦꯟꯇꯔꯗ ꯏꯐꯝ ꯊꯣꯛꯄꯗꯣ ꯍꯣꯝꯗ ꯆꯦ ꯏꯔꯣ" ꯍꯥꯏꯔꯒ ꯀꯣꯟꯅ ꯀꯣꯔꯠ ꯃꯥꯔꯁꯦꯜ ꯇꯧꯕ꯭ꯔꯥ ꯀꯔꯤꯅꯣ, ꯁꯕꯖꯦꯛꯇꯨ ꯀꯔꯦꯛꯁꯟ ꯀꯥꯎꯔꯦ, ꯑꯗꯨ ꯇꯧꯔꯒ ꯃꯣꯏ ꯃꯊꯛꯇ ꯑꯦꯛꯁꯟ ꯂꯧꯒꯦ꯫ ꯃꯁꯨꯃꯥꯏꯅ ꯊꯕꯛꯇꯨ ꯇꯧꯕ ꯍꯧꯔꯣꯕ꯫ ꯑꯗꯨꯏꯗ ꯃꯇꯝꯗꯨꯗ NPPꯁꯦ ꯔꯤꯖꯅꯦꯜ ꯄꯥꯔꯇꯤꯅꯤ, ꯃꯇꯝ ꯀꯣꯡꯒ꯭ꯔꯦꯁꯔ ꯀꯩꯅꯣꯅꯤ, ꯁꯦꯟꯇꯔꯗ ꯄꯥꯏꯕ, ꯑꯗꯨꯅ "ꯑꯦ, ꯌꯥꯔꯣꯏ, ꯅꯪ ꯑꯗꯨ ꯇꯧꯕ ꯌꯥꯔꯣꯏ" ꯍꯥꯏꯔꯛꯇꯦꯕ꯫ ꯑꯗꯨꯝ ꯇꯧꯈꯤꯑꯕ꯫ ꯃꯔꯝꯗꯤ ꯁ꯭ꯇꯦꯠꯀꯤ ꯑꯣꯏꯕꯅꯤ꯫ ꯍꯣꯏ, ꯁꯦꯝ ꯄꯥꯔꯇꯤꯅꯤ ꯍꯥꯏꯗꯨꯅꯁꯨ ꯄꯥꯔꯇꯤ ꯃꯁꯦꯟꯗꯣ ꯑꯐꯕ, ꯍꯧꯖꯤꯛ ꯁꯨꯗꯦꯟꯗꯨ ꯑꯙꯤꯀꯥꯔꯤ ꯍꯥꯏꯕ꯭ꯔꯥ, ꯕꯦꯡꯒꯣꯜꯒꯤ ꯉꯔꯥꯡ ꯅꯍꯥꯟ ꯑꯃ ꯀꯥꯔꯛꯄꯗꯣ, ꯑꯗꯨꯅ ꯇꯧꯔꯤꯁꯤꯗꯤ ꯀꯅꯥꯒꯤ ꯖꯥꯇꯤ ꯕꯤꯖꯥꯇꯤ ꯌꯦꯡꯗꯅ ꯕꯟꯗꯦ ꯃꯥꯇꯔꯝꯁꯦ ꯃꯗ꯭ꯔꯥꯁꯥ ꯄꯨꯝꯅꯃꯛꯇ, ꯃꯔꯨ ꯑꯣꯏꯅ ꯃꯨꯁꯂꯤꯝꯗꯨꯕꯨ ꯍꯥꯟꯅ ꯇꯧꯏꯅꯦ꯫ ꯑꯗꯨ ꯇꯧꯕꯗꯨ ꯌꯥꯗꯦ ꯍꯥꯏꯕ ꯅꯠꯇꯕ, ꯕꯟꯗꯦ ꯃꯥꯇꯔꯝ ꯁꯛꯀꯗꯕꯅꯦꯅ ꯑꯇꯩꯗ ꯖꯦꯅꯔꯦꯜ ꯍꯥꯏꯕꯗꯨ ꯅꯠꯇꯅ, ꯄꯥꯔꯇꯤꯀꯨꯂꯔꯂꯤ ꯃꯥꯅ ꯌꯥꯅꯤꯡꯗꯕ ꯀꯝꯃꯨꯅꯤꯇꯤ ꯑꯃꯗꯀꯣ ꯍꯥꯟꯅ ꯑꯦꯟꯐꯣꯔꯁꯀ ꯇꯧꯋꯦꯕ꯫ ꯕꯟꯗꯦ ꯃꯥꯇꯔꯝꯗꯨ ꯇꯧꯒꯅꯨ ꯍꯥꯏꯕ ꯅꯠꯇꯦꯀꯣ, ꯇꯧꯒꯗꯕꯅꯤ꯫ ꯑꯗꯣ ꯌꯦꯡꯉꯣ, ꯃꯗꯨ BJPꯅꯦꯕ ꯑꯗꯣ, ꯑꯗꯨ ꯁꯦꯟꯇꯔꯅ ꯑꯗꯨꯝ ꯌꯥꯗ꯭ꯔꯥ? ꯑꯗ ꯑꯩꯈꯣꯏꯒꯤꯁꯨ ꯑꯩꯒꯤ ꯂꯩꯕꯥꯛꯁꯦ ꯀꯟꯖꯅꯕ, ꯇ꯭ꯔꯣꯡ ꯂꯧꯕꯤꯒꯤꯗꯨ ꯇꯧꯅꯅꯕ, 24 ꯑꯋꯥꯔ ꯃꯅꯨꯡꯗ ꯐꯥꯔꯛꯑꯣꯏꯗꯅ ꯃꯥꯅ ꯑꯩꯈꯣꯏꯒꯤ ꯌꯨꯅꯤꯐꯥꯏꯠ ꯀꯃꯥꯟꯒꯤ ꯂꯤꯗꯔ ꯑꯃ ꯑꯣꯏꯅ ꯇꯧꯐꯝ ꯊꯣꯛꯏꯗꯅ꯫ ꯑꯗꯨ ꯇꯧꯍꯟꯅꯤꯡꯕꯅꯦꯕ, ꯇꯧꯍꯟꯅꯤꯡꯗꯅ ꯑꯩꯈꯣꯏꯅ ꯉꯥꯡꯉꯤꯕꯁꯤꯡꯁꯤꯗ ꯐꯠꯇꯕ, ꯁꯔꯀꯥꯔꯒꯤ ꯇꯧꯔꯤꯕ ꯑꯩꯈꯣꯏ ꯃꯆꯥ ꯃꯁꯨ ꯑꯣꯏꯔꯤꯕꯁꯤꯡꯁꯤꯗ ꯃꯐꯝ ꯃꯔꯥꯡ ꯈꯪꯗꯅ ꯄꯪꯆꯩꯗ ꯆꯩ꯫ ꯑꯩꯈꯣꯏꯗꯤ ꯆꯦꯁꯇꯥꯏꯖꯃꯦꯟ ꯇꯧꯔꯤꯕꯅꯦ꯫ ꯊꯦꯝꯅꯤꯂꯦꯝꯅꯤꯅ ꯕꯤꯁꯦꯁꯣꯔꯗ ꯁꯥꯎꯗꯅ ꯍꯥꯏꯕꯗꯣ ꯃꯥꯕꯨ ꯅꯨꯡꯁꯤꯗꯕ ꯅꯠꯇꯦ, ꯏꯕꯨꯡꯉꯣ ꯃꯅꯤ꯫ ꯃꯥ MLA ꯀꯥꯔꯦ ꯍꯥꯏꯔꯒ ꯑꯩꯈꯣꯏꯅ ꯄꯥꯝꯕꯗꯨ ꯇꯧꯗ꯭ꯔꯦ, ꯑꯗꯨꯅ ꯑꯩ ꯋꯥꯔꯛꯏꯕꯅꯤ, ꯅꯨꯡꯁꯤꯗꯕ ꯅꯠꯇꯦ ꯂꯣꯟꯅ ꯍꯥꯏꯕꯗꯨ꯫ ꯑꯩꯈꯣꯏꯁꯨ ꯍꯧꯖꯤꯛꯀꯤ ꯒꯚꯔꯟꯃꯦꯟ ꯄꯥꯏꯔꯤꯕꯁꯦ ꯈꯦꯝꯆꯥꯟꯕꯨ ꯀꯔꯤ ꯅꯨꯡꯁꯤꯔꯣꯏꯒꯦ? ꯑꯩꯈꯣꯏꯒꯤ ꯉꯔꯥꯡ ꯅꯍꯥꯟꯁꯦ ꯍꯥꯏꯕ ꯇꯥꯔꯦ, ꯑꯩꯈꯣꯏ ꯆꯨꯔꯆꯥꯟꯄꯨꯔꯗ ꯑꯩꯈꯣꯏꯒꯤ ꯏꯔꯥꯡ 2023ꯒꯤ ꯃꯦ 3ꯗꯒꯤ ꯊꯣꯛꯂꯛꯈ꯭ꯔꯕ ꯏꯔꯥꯡ ꯑꯁꯤꯒꯤ ꯃꯇꯨꯡꯗ ꯑꯍꯥꯟꯕ ꯑꯣꯏꯅ ꯑꯩꯈꯣꯏ ꯆꯨꯔꯆꯥꯟꯄꯨꯔꯗ ꯆꯠꯄꯁꯤ ꯑꯩꯈꯣꯏꯒꯤ ꯃꯅꯤꯄꯨꯔꯒꯤ ꯂꯩꯉꯥꯛ ꯄꯥꯏꯕꯤꯔꯤꯕ, CM ꯑꯣꯏꯕꯤꯔꯤꯕ ꯍꯥꯏꯕ ꯇꯥꯔꯦ, ꯌꯨꯝꯅꯥꯝ ꯈꯦꯝꯆꯥꯟꯅ ꯑꯩꯈꯣꯏ ꯕꯥꯏ ꯔꯣꯗꯇ ꯅꯠꯇꯕ ꯑꯩꯈꯣꯏ ꯃꯊꯛꯇ ꯆꯠꯄ ꯇꯥꯔꯒꯁꯨ ꯃꯈꯣꯏꯒ ꯎꯅꯕ, ꯋꯥꯔꯤ ꯋꯥꯇꯥꯏ ꯁꯥꯟꯅꯕ ꯑꯃꯗꯤ ꯃꯈꯣꯏꯒꯤ ꯑꯋꯥ ꯅꯨꯡꯉꯥꯏꯗ ꯁꯔꯨꯛ ꯌꯥꯔꯨꯕ ꯍꯥꯏꯕ ꯇꯥꯔꯦ꯫ ꯃꯁꯤ ꯆꯠꯂꯨꯔꯕ ꯃꯇꯨꯡ ꯍꯜꯂꯛꯄꯒꯁꯨ ꯑꯩꯈꯣꯏ ꯅꯣꯡꯃꯩ ꯀꯥꯞꯅꯕꯒꯤ ꯈꯨꯗꯣꯡ ꯊꯤꯅꯤꯡꯉꯥꯏ ꯑꯣꯏꯕ ꯑꯃꯗꯤ ꯑꯁꯣꯛ ꯑꯄꯟ ꯌꯥꯎꯕꯒꯤ ꯆꯥꯡꯁꯦ ꯑꯗꯨꯝ ꯑꯗꯨꯛꯀꯤ ꯃꯇꯤꯛ ꯑꯗꯨꯝ ꯂꯩꯔꯤ ꯑꯃꯗꯤ ꯇꯥꯁꯨ ꯇꯥꯔꯤ꯫ ꯑꯗꯨꯕꯨ ꯑꯩꯈꯣꯏ ꯃꯃꯥꯡꯗꯁꯨ ꯅꯥꯒꯥ ꯀꯥꯡꯂꯨꯞꯀꯤ ꯃꯤꯆꯝ ꯇꯔꯨꯛ ꯐꯥꯔꯒ ꯇꯝꯊꯤꯅ ꯍꯥꯠꯈ꯭ꯔꯕ ꯃꯇꯨꯡꯒꯤꯗ ꯏꯔꯥꯡ ꯊꯣꯛꯈ꯭ꯔꯕ ꯃꯇꯨꯡ ꯔꯤꯝꯁ ꯍꯣꯁꯄꯤꯇꯥꯜꯗ ꯀꯨꯀꯤ ꯃꯤꯂꯤꯇꯦꯟꯁꯤꯡ ꯍꯥꯏꯕ ꯇꯥꯔꯦ, ꯑꯁꯣꯛꯄ ꯑꯅꯤ ꯑꯍꯨꯝ ꯂꯥꯏꯀꯠꯅꯕꯒꯤ ꯃꯇꯥꯡꯗꯁꯨ ꯑꯩꯈꯣꯏ ꯏꯔꯥꯡ ꯊꯣꯛꯈꯤꯕꯁꯨ ꯂꯩꯔꯤ꯫ ꯑꯗꯨꯕꯨ ꯍꯧꯖꯤꯛ ꯍꯧꯖꯤꯛꯁꯨ ꯐꯣꯡ ꯐꯣꯡ ꯁꯥꯅ ꯑꯩꯈꯣꯏ ꯉꯔꯥꯡ ꯑꯁꯤ ꯑꯩꯈꯣꯏꯒꯤ ꯀꯥꯡꯄꯣꯛꯄꯤ ꯗꯤꯁꯇ꯭ꯔꯤꯛ ꯂꯣꯝꯗ ꯍꯥꯏꯕ ꯇꯥꯔꯦ, ꯅꯣꯡꯃꯩ ꯀꯥꯞꯅꯕꯗ ꯑꯩꯈꯣꯏ ꯁꯛꯈꯪꯗꯕꯁꯤꯡꯅ ꯅꯣꯡꯃꯩ ꯀꯥꯞꯅꯔꯛꯄ ꯃꯇꯝꯗ ꯑꯩꯈꯣꯏ ꯃꯤꯆꯝ ꯑꯅꯤ, ꯅꯨꯄꯤ ꯑꯃꯒ ꯑꯉꯥꯡ ꯆꯍꯤ 9ꯒꯤ ꯆꯥꯡ ꯑꯃꯒ ꯑꯩꯈꯣꯏ ꯁꯣꯛꯄꯗꯒꯤ ꯑꯩꯈꯣꯏ ꯔꯤꯝꯁꯇ ꯑꯩꯈꯣꯏ ꯄꯨꯈꯠꯂꯛꯇꯨꯅꯁꯨ ꯑꯩꯈꯣꯏ ꯂꯥꯌꯦꯡꯉꯤ꯫ ꯄꯥꯕꯨꯡ, ꯑꯁꯤ ꯑꯩꯈꯣꯏ ꯃꯃꯥꯡꯗꯁꯨ ꯑꯩꯈꯣꯏ ꯔꯤꯝꯁꯀꯤ ꯗꯤꯔꯦꯛꯇꯔꯅ ꯃꯈꯥ ꯇꯥꯅ ꯑꯩꯈꯣꯏ ꯏꯔꯥꯡꯁꯤꯅ ꯇꯪꯗꯨ ꯂꯩꯇꯥꯗ꯭ꯔꯤꯐꯥꯎꯗꯤ ꯀꯨꯀꯤꯁꯤ ꯑꯩꯈꯣꯏꯒꯤ ꯇꯝꯄꯥꯛꯇ ꯍꯥꯏꯕ ꯇꯥꯔꯦ, ꯄꯣꯔꯛꯇꯅꯕ, ꯂꯥꯌꯦꯡꯗꯅꯕ ꯑꯩꯈꯣꯏ ꯉꯝꯃꯤꯈꯩ ꯑꯩꯈꯣꯏ ꯍꯣꯠꯅꯖꯒꯦ꯫ ꯃꯔꯝꯗꯤ ꯄꯣꯔꯛꯄ ꯇꯥꯔꯒꯁꯨ ꯑꯩꯈꯣꯏ ꯀꯥꯡꯂꯨꯞ ꯐꯨꯔꯨꯞ ꯅꯥꯏꯗꯅ ꯏꯔꯥꯡ ꯊꯣꯛꯂꯛꯄ ꯇꯥꯔꯒꯗꯤ ꯃꯁꯤ ꯇꯧꯗꯅꯕꯁꯨ ꯍꯣꯠꯅꯖꯒꯦꯗꯤ ꯍꯥꯏꯈꯤꯕꯗꯤ ꯂꯩꯔꯝꯅꯤ꯫ ꯑꯗꯨꯕꯨ ꯂꯩꯉꯥꯛꯀꯤ ꯃꯥꯏꯀꯩꯗꯒꯤꯗꯤ ꯍꯧꯖꯤꯛ ꯐꯥꯎꯒꯤ ꯑꯣꯏꯅꯗꯤ ꯃꯁꯤ ꯀꯨꯀꯤꯅ ꯂꯥꯌꯦꯡꯕ ꯂꯥꯛꯄꯗ ꯑꯆꯧꯕ ꯑꯩꯈꯣꯏ ꯄ꯭ꯔꯣꯇꯦꯛꯁꯟ ꯄꯤꯔꯒ ꯂꯥꯌꯦꯡ ꯄꯊꯥꯞ ꯆꯠꯊꯕꯒꯤꯁꯨ ꯃꯃꯤ ꯑꯃ ꯆꯥꯎꯅꯁꯨ ꯎꯔꯤ꯫ ꯑꯗꯨꯕꯨ ꯇꯣꯉꯥꯟ ꯇꯣꯉꯥꯟꯕ ꯃꯐꯝꯁꯤꯡ ꯑꯃꯗꯤ ꯑꯩꯈꯣꯏꯒꯤ ꯆꯤꯡꯒꯤ ꯑꯦꯔꯤꯌꯥꯗ ꯍꯥꯏꯕ ꯇꯥꯔꯦ, ꯍꯧꯖꯤꯛ ꯐꯥꯎꯗꯤ ꯑꯗꯨꯝ ꯀꯥꯞꯅꯔꯤ꯫ ꯑꯗꯨꯕꯨ ꯀꯥꯞꯅꯗꯅꯕ ꯄꯤꯁ ꯇꯣꯛ ꯋꯥꯔꯤ ꯁꯥꯟꯅꯕ ꯇꯥꯔꯒꯁꯨ ꯂꯦꯞꯄ ꯂꯩꯇ꯭ꯔꯤ꯫ ꯇꯝꯄꯥꯛꯇꯒꯤꯗꯤ ꯈꯨꯠꯁꯨ ꯈꯨꯠꯂꯥꯏ ꯐꯥꯒꯠꯄꯁꯨ ꯂꯦꯞꯇꯦ꯫ ꯑꯗꯨꯒ ꯇꯝꯄꯥꯛꯇꯒꯤ ꯚꯣꯂꯨꯟꯇꯤꯌꯔ ꯑꯣꯏꯅ, ꯑꯩꯈꯣꯏꯒꯤ ꯚꯤꯂꯦꯖ ꯚꯣꯂꯨꯟꯇꯤꯌꯔ ꯑꯣꯏꯅ ꯆꯣꯡꯊꯣꯛꯆꯔꯨꯕꯁꯤꯡꯁꯨ ꯑꯩꯈꯣꯏ ꯐꯥꯒꯠꯂ ꯐꯥꯒꯠꯂꯒ ꯑꯩꯈꯣꯏ ꯖꯦꯜꯗ ꯊꯥꯖꯤꯟꯕꯁꯨ ꯂꯦꯞꯇꯦ꯫ ꯑꯗꯨꯕꯨ ꯆꯤꯡꯒꯤ ꯑꯦꯔꯤꯌꯥꯗꯗꯤ ꯍꯧꯖꯤꯛꯐꯥꯎ ꯅꯣꯡꯃꯩ ꯀꯥꯞꯅꯕꯁꯤ ꯂꯦꯞꯇ꯭ꯔꯤ ꯍꯥꯏꯕ ꯇꯥꯔꯦ꯫ ꯄꯥꯕꯨꯡ, ꯃꯁꯤ ꯑꯍꯥꯟꯕꯃꯛꯇꯗ ꯄꯥꯕꯨꯡ ꯃꯁꯤ ꯀꯃꯥꯏꯅ ꯊꯝꯕꯤꯅꯤꯡꯉꯤ? ꯉꯔꯥꯡꯃꯛꯇꯁꯨ ꯑꯩꯈꯣꯏ ꯁꯛꯈꯪꯗꯕꯁꯤꯡꯅ ꯅꯣꯡꯃꯩ ꯀꯥꯞꯅꯕꯗ ꯑꯩꯈꯣꯏꯒꯤ ꯃꯤꯆꯝ ꯍꯥꯏꯕ ꯇꯥꯔꯦ, ꯅꯨꯄꯤ ꯑꯃꯒ ꯑꯉꯥꯡ ꯅꯨꯄꯤ ꯃꯆꯥ ꯑꯃꯒ ꯃꯈꯣꯏ ꯑꯅꯤ ꯁꯣꯛꯄꯗꯒꯤ ꯔꯤꯝꯁꯇ ꯑꯩꯈꯣꯏ ꯄꯨꯡ 9:30 ꯁ꯭ꯋꯥꯏꯗꯁꯨ ꯑꯩꯈꯣꯏ ꯄꯨꯈꯠꯂꯛꯇꯨꯅꯁꯨ ꯂꯥꯌꯦꯡꯉꯤ꯫ ꯄꯥꯕꯨꯡꯁꯤ ꯃꯃꯥꯡꯗꯁꯨ ꯄꯨꯈꯠꯂꯛꯇꯅꯕꯁꯨ ꯍꯣꯠꯅꯖꯔꯒꯦ꯫ ꯏꯔꯥꯡꯁꯤꯅ ꯄꯤꯁ ꯂꯥꯛꯇ꯭ꯔꯤ ꯐꯥꯎꯗꯤ ꯀꯥꯡꯂꯨꯞ ꯐꯨꯔꯨꯞ ꯅꯥꯏꯗꯅ ꯏꯔꯥꯡ ꯊꯣꯛꯇꯧꯕ ꯇꯥꯔꯒꯗꯤ ꯑꯩꯈꯣꯏ ꯌꯥꯔꯤꯃꯈꯩ ꯑꯩꯈꯣꯏ ꯀꯨꯀꯤꯁꯦ ꯄꯨꯔꯛꯇꯅꯕꯁꯨ ꯑꯩꯈꯣꯏ ꯍꯣꯠꯅꯖꯒꯦ ꯍꯥꯏꯅ ꯑꯩꯈꯣꯏ ꯔꯤꯝꯁꯀꯤ ꯗꯤꯔꯦꯛꯇꯔꯅꯁꯨ ꯅꯥꯒꯥꯒꯤ ꯏꯆꯤꯟ ꯏꯅꯥꯎꯁꯤꯡꯗ ꯑꯆꯦꯠꯄ ꯊꯥꯖꯕ ꯄꯤꯔꯛꯈꯤꯕꯗꯤ ꯂꯩꯔꯦ꯫ ꯑꯗꯨꯕꯨ ꯃꯈꯥ ꯇꯥꯅ ꯑꯩꯈꯣꯏ ꯉꯔꯥꯡꯁꯤ ꯏꯔꯥꯡ ꯊꯣꯛꯂꯛꯄꯗꯒꯤ ꯄꯦꯁꯦꯟ ꯑꯅꯤ ꯍꯥꯏꯕ ꯇꯥꯔꯦ, ꯁꯣꯛꯂꯕ ꯑꯅꯤ ꯄꯨꯔꯛꯈ꯭ꯔꯦ꯫ ꯑꯗꯨꯕꯨ ꯄꯥꯕꯨꯡꯁꯤ ꯑꯍꯥꯟꯕꯃꯛꯇꯗ ꯃꯁꯤ ꯀꯃꯥꯏꯅ ꯊꯝꯕꯤꯅꯤꯡꯉꯤ? ꯃꯁꯤꯒꯤ ꯃꯅꯨꯡꯁꯤꯗ ꯍꯥꯏꯕ ꯇꯥꯔꯦ, ꯃꯈꯥ ꯇꯥꯅ ꯑꯃꯨꯛ ꯏꯔꯥꯡ ꯊꯣꯛꯂꯛꯄ ꯇꯥꯔꯒꯗꯤ ꯃꯁꯤ ꯀꯅꯥꯅ ꯔꯦꯁꯄꯣꯟꯁꯤꯕꯤꯂꯤꯇꯤ ꯂꯧꯕꯤꯒꯗꯕꯅꯣ? ꯄꯥꯕꯨꯡ, ꯑꯍꯥꯟꯕꯃꯛꯇꯗ ꯀꯃꯥꯏꯅ ꯀꯅꯥꯅ ꯊꯝꯕꯤꯅꯤꯡꯉꯤ? ꯂꯧꯒꯗꯣꯔꯤꯕꯅꯣ? ꯒꯚꯔꯟꯃꯦꯟꯠꯅ ꯂꯧꯐꯝ ꯊꯣꯛꯇ꯭ꯔꯣ? ꯏꯁꯝ ꯁꯝꯅ ꯌꯥꯝ ꯀꯣꯏꯊꯣꯛꯅ ꯍꯥꯏꯔꯨ ꯀꯥꯟꯅꯗꯦ꯫ Each and every crisis happening in the state of Manipur, ꯃꯁꯤꯒꯤ ꯔꯦꯁꯄꯣꯟꯁꯤꯕꯤꯂꯤꯇꯤꯁꯤꯕꯨ ꯀꯨꯀꯤꯔꯣ, ꯃꯩꯇꯩꯔꯣ, ꯅꯥꯒꯥꯔꯣ, ꯄꯥꯉꯜꯂꯣ, ꯖꯥꯇꯤ ꯑꯃꯠꯇꯅ ꯅꯠꯇꯦ꯫ ꯀꯅꯥꯅ ꯌꯥꯗꯅ ꯇꯧꯔꯤꯕ? Government of Manipur, Government of India. Government of ꯃꯅꯤꯄꯨꯔꯅꯗꯤ ꯏꯔꯥꯡ ꯊꯣꯛꯄ ꯄꯥꯝꯃꯝꯃꯣꯏ꯫ ꯕꯠ ꯒꯚꯔꯟꯃꯦꯟꯠ ꯑꯣꯐ ꯏꯟꯗꯤꯌꯥ, ꯃꯥꯒꯤ ꯃꯄꯨ ꯍꯥꯏꯕ ꯇꯥꯔꯦ, ꯍꯤꯁ ꯃꯥꯁꯇꯔꯁ ꯚꯣꯏꯁ ꯍꯥꯏꯅ ꯍꯥꯏꯅꯔꯤꯕꯁꯦ, ꯍꯤꯁ ꯃꯥꯁꯇꯔꯁ ꯑꯁꯤꯅ ꯇꯧꯕ ꯄꯣꯠ ꯃꯌꯥꯝ ꯑꯁꯤꯅ ꯃꯔꯝ ꯑꯣꯏꯗꯨꯅ ꯑꯆꯧ ꯑꯆꯧꯕ ꯏꯁꯨ ꯃꯌꯥꯝ ꯑꯃ ꯁꯣꯜꯕ ꯇꯧꯔꯤꯅꯦ꯫ ꯄꯍꯜꯒꯥꯝꯒꯗꯣ ꯃꯤ 25-26 ꯍꯥꯠꯄꯗꯣ, ꯍꯤꯟꯗꯨ ꯃꯌꯥꯝ ꯑꯃ ꯑꯌꯥꯝꯕꯅ ꯅꯨꯄꯤ ꯑꯉꯥꯡꯗꯤ ꯈꯟꯗꯣꯛꯑꯒ ꯇꯝꯊꯤꯕ ꯇꯦꯔꯣꯔꯤꯁꯇꯨꯅ ꯅꯨꯄꯤ ꯑꯉꯥꯡꯐꯥꯎ ꯌꯦꯡꯉꯝꯃꯤꯕꯅꯦꯕ꯫ ꯈꯔ ꯐꯕ ꯇꯦꯔꯣꯔꯤꯁ ꯍꯥꯏꯇꯥꯔꯦ, ꯄꯥꯀꯤꯁꯇꯥꯟ ꯕꯦꯁ ꯇꯦꯔꯣꯔꯤꯁꯁꯤꯡꯅ ꯖꯝꯃꯨ ꯀꯥꯁꯃꯤꯔꯗ ꯄꯍꯜꯒꯥꯝꯗ ꯇꯧꯕꯗꯣ꯫ ꯑꯗꯨꯕꯨ ꯇꯦꯔꯣꯔꯤꯁ ꯍꯥꯏꯕꯁꯤꯗꯤ ꯊꯧꯖꯥꯜ ꯍꯩꯕ ꯍꯥꯏꯕ ꯑꯃ ꯂꯩꯕ ꯅꯠꯇꯦ꯫ Terrorist are terrorist. ꯃꯗꯨ ꯃꯤꯁꯇꯔ ꯃꯣꯗꯤꯅ ꯃꯤꯅꯤꯠ 22ꯗ ꯂꯣꯏꯁꯤꯜꯂꯦꯕ, 22 ꯃꯤꯅꯤꯠ꯫ ꯃꯁꯤ ꯑꯩꯅ ꯍꯟꯖꯤꯟ ꯍꯟꯖꯤꯟꯅ 100ꯔꯛ ꯍꯥꯏꯈ꯭ꯔꯕꯅꯤꯀꯣ꯫ 22ꯀ ꯄꯍꯜꯒꯥꯝꯒꯤ ꯊꯧꯗꯣꯛ 22 मिनट में खत्म हो चुका꯫ ꯐꯥꯗꯅ ꯄꯨꯟꯗꯅ, ꯑꯗꯨꯗꯒꯤꯗꯤ NIAꯗ ꯀꯦꯁꯇ ꯂꯣꯏꯕ ꯂꯣꯏꯔꯝꯃꯅꯤ꯫ ꯗꯟꯗꯤ ꯐꯪꯕ ꯐꯪꯗꯕꯗꯨꯗꯤ ꯇꯥꯗ꯭ꯔꯤ꯫ NIA ꯀꯣꯔꯠꯇ ꯁꯤꯟꯅꯗꯅ ꯆꯠꯊꯈ꯭ꯔꯦ꯫ ꯑꯀꯟꯕ ꯄ꯭ꯔꯦꯁꯔ ꯄꯤꯗꯅ, ꯀꯅꯥꯒꯤ ꯄꯥꯀꯤꯁꯇꯥꯟꯅ ꯏꯁꯤꯡ ꯄꯤꯗꯅꯕ ꯈꯣꯠꯇꯅꯕ ꯑꯗꯨꯗ ꯃꯌꯥꯝ ꯂꯩꯈ꯭ꯔꯦꯀꯣ꯫ ꯍꯦꯛꯇ ꯋꯤꯠ ꯑꯣꯜ ꯐꯣꯔꯁ ꯑꯁꯤ ꯏꯟꯗꯤꯌꯥ ꯒꯣꯔꯃꯦꯟꯅ ꯍꯣꯠꯅꯈ꯭ꯔꯦꯕ꯫ ꯃꯤ 26, 27 ꯁꯤꯕ ꯍꯤꯟꯗꯨꯗꯨꯒꯤ꯫ ꯃꯣꯏꯗꯣ ꯍꯥꯠꯄꯗꯨ ꯅꯨꯡꯉꯥꯏꯕ ꯅꯠꯇꯦ, ꯑꯩꯈꯣꯏꯁꯨ ꯀꯟꯗꯦꯝ ꯇꯧꯏ ꯃꯣꯏꯒꯤ ꯃꯤꯍꯥꯠꯇꯣ꯫ ꯕꯠ ꯁꯤꯗ ꯃꯤ 300, 400 ꯁꯨꯖꯤꯜꯂꯛꯑꯦ, 250, 60 ꯑꯣꯐꯤꯁꯤꯌꯦꯜ ꯑꯣꯏꯔꯒ ꯍꯧꯖꯤꯛ 300ꯗꯤ ꯍꯦꯜꯂꯝꯃꯅꯤ꯫ ꯃꯤ 60,000ꯒꯤ ꯂꯩꯐꯝ ꯂꯩꯇ꯭ꯔꯕꯅꯤ, 1,000, 2 ꯑꯗꯨꯛ ꯍꯟꯖꯤꯟꯖꯔꯕꯁꯨ꯫ Then ꯌꯨꯝ 7,000, 8,000ꯅꯤ, ꯃꯤ 30, 40 ꯍꯦꯟꯅ ꯃꯥꯡꯈ꯭ꯔꯤꯕꯅꯤ꯫ ꯃꯁꯤꯒꯤ ꯄꯣꯠꯁꯤꯗ ꯍꯧꯖꯤꯛ ꯐꯥꯎꯕꯁꯤꯗ ꯇꯧꯔꯤ, ꯇꯧꯔꯤ, ꯇꯧꯅꯤ, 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 ꯇꯧꯅꯤ ꯍꯥꯏꯅ ꯍꯥꯏꯕꯁꯤꯗ ꯑꯩꯈꯣꯏꯁꯤ ꯁꯣꯟꯃꯜꯂꯕ꯭ꯔꯥ? ꯑꯩꯈꯣꯏꯅ ꯑꯀꯟꯕ ꯃꯑꯣꯡꯗ ꯀ꯭ꯔꯤꯇꯤꯁꯤꯖꯝ ꯄꯤꯗ꯭ꯔꯕ꯭ꯔꯥ? ꯑꯩꯈꯣꯏꯅ ꯂꯥꯎꯕꯁꯤ ꯌꯧꯗ꯭ꯔꯕ ꯖꯥꯠꯂꯥ? ꯈꯣꯡꯕꯁꯤ ꯌꯧꯗ꯭ꯔꯕ ꯖꯥꯠꯂꯥ? ꯑꯗꯨꯗꯒꯤ ꯄꯣꯂꯤꯇꯤꯀꯦꯜ ꯄꯥꯔꯇꯤꯁꯤꯡꯁꯤꯅ BJPꯗꯨꯅ BJP ꯑꯣꯏꯔꯦ, ꯃꯔꯩ ꯃꯅꯤꯄꯨꯔ ꯊꯨꯒꯥꯏꯕ ꯄꯥꯝꯕ ꯍꯥꯏꯗꯅ ꯃꯣꯏꯒꯤ ꯃꯟꯇ꯭ꯔꯤ ꯑꯃꯁꯨ MLA ꯇꯔꯦꯠꯅ ꯍꯧꯕ ꯅꯠꯇ꯭ꯔꯗꯣ? ꯃꯦ 12, 2023ꯗꯒꯤ꯫ ꯀꯨꯀꯤꯅ ꯍꯧꯕ ꯅꯠꯇꯦ, ꯁꯦꯄꯔꯦꯠ ꯑꯦꯗꯃꯤꯅꯤꯁꯇ꯭ꯔꯦꯁꯟꯁꯦ ꯀꯨꯀꯤꯅ ꯍꯥꯟꯅ ꯇꯥꯟꯗꯦ꯫ ꯍꯥꯏꯗꯤ ꯍꯟꯗꯛꯀꯤ ꯇꯧꯔꯤꯁꯤꯕꯣꯕ꯫ ꯃꯣꯏꯒꯤ ꯃꯤꯅꯤꯁꯇꯔ ꯑꯅꯤ, ꯃꯇꯝꯗꯨꯒꯤ MLA ꯄꯨꯟꯅ ꯇꯔꯦꯠ, ꯑꯗꯨꯒ ꯁꯧꯒꯠꯄ ꯑꯍꯨꯝ ꯑꯃ, ꯀꯨꯀꯤ MLA 10ꯅ ꯇꯧꯕꯅꯦ, ꯃꯔꯨꯑꯣꯏꯅ BJPꯒꯤ ꯇꯔꯦꯠꯅ꯫ BJPꯒꯤ ꯂꯦꯖꯤꯁꯂꯦꯆꯔꯅ BJPꯒꯤ ꯁꯥꯁꯣꯟꯒꯤ ꯃꯊꯛꯇ ꯃꯅꯤꯄꯨꯔ ꯊꯨꯒꯥꯏꯔꯒꯦ, ꯃꯩꯇꯩꯒꯤ ꯚꯦꯂꯤꯁꯦ ꯑꯩꯈꯣꯏꯒꯤ ꯂꯩꯐꯝ ꯂꯩꯇ꯭ꯔꯦ ꯍꯥꯏꯗꯅ ꯃꯦ 12, thereafter on 15th May, home ꯃꯤꯅꯤꯁꯇꯔꯗ memorandum ꯄꯤꯔꯤꯕꯅꯦ꯫ ꯑꯗꯨꯅ ꯁꯤꯒꯨꯝꯕꯒꯤ ꯄꯣꯠ ꯑꯃ ꯆꯠꯊꯔꯛꯄꯁꯦ, ꯃꯁꯤꯗ ꯌꯥꯍꯟꯕ ꯑꯃ ꯌꯥꯎꯗ꯭ꯔꯥ? ꯑꯩꯒꯤ ꯏꯃꯨꯡꯗ ꯑꯩꯒꯤ ꯏꯆꯥ ꯏꯁꯨꯅ ꯑꯀꯥꯏꯕ ꯑꯃ ꯇꯧꯔꯗꯤ ꯊꯤꯡꯒꯗꯕꯁꯦ ꯑꯩ ꯅꯠꯇ꯭ꯔꯥ? ꯑꯗꯨ ꯊꯤꯡꯗ꯭ꯔꯕ꯫ ꯑꯗꯨꯒ ꯁꯣꯝꯗ ꯀꯨꯀꯤꯒ ꯃꯩꯇꯩꯒ, ꯀꯨꯀꯤꯒ ꯅꯥꯒꯥꯒ ꯑꯗꯨꯒ ꯑꯗꯥꯒ ꯄꯨꯊꯣꯛꯇꯅ, ꯒꯣꯔꯃꯦꯟ ꯑꯣꯐ ꯏꯟꯗꯤꯌꯥꯅ ꯁꯥꯟꯅꯔꯤꯕ ꯂꯥꯟꯁꯤꯗ ꯑꯩꯈꯣꯏꯁꯨ ꯌꯥꯔꯗꯅ ꯀꯨꯀꯤꯁꯤ ꯇꯨꯝꯅꯕ ꯍꯥꯠꯀꯗꯕꯅꯤ ꯀꯥꯏꯅ ꯅꯍꯥ ꯑꯃꯅꯤꯅꯒ ꯍꯥꯏꯔꯤꯕ, ꯃꯩꯇꯩꯁꯤ ꯇꯨꯝꯅꯕ ꯍꯥꯠꯀꯗꯕꯅꯦꯅ ꯀꯨꯀꯤꯒꯤ ꯀꯥꯡꯕꯨꯅꯒ ꯈꯜꯂꯤꯕ, ꯅꯥꯒꯥꯅꯒ ꯀꯨꯀꯤꯅ ꯅꯥꯒꯥ ꯇꯧꯒꯗꯕꯅꯤ, ꯅꯥꯒꯥꯅ ꯑꯃꯨꯛ ꯃꯩꯇꯩ, ꯀꯨꯀꯤ ꯑꯁꯤꯅꯆꯤꯡꯕ ꯂꯩꯔꯤꯕ ꯄꯣꯠ ꯄꯨꯝꯅꯃꯛꯁꯦ ꯊꯣꯛꯍꯜꯂꯤꯕꯁꯤꯗ ꯀꯨꯝꯍꯩ ꯌꯦꯡꯉꯤꯕꯁꯦ ꯀꯅꯥꯅꯣꯕ ꯀꯨꯝꯍꯩ ꯌꯦꯡꯉꯤꯕꯁꯦ? ꯑꯗꯨꯅ ꯃꯌꯥꯝꯅꯁꯨ ꯍꯥꯏꯅꯔꯤꯁꯦ, ꯏꯟꯗꯤꯌꯥ ꯒꯣꯔꯃꯦꯟꯅ ꯏꯔꯥꯡ ꯑꯁꯤꯗ ꯀꯨꯝꯍꯩꯒꯨꯝꯅ ꯌꯦꯡꯗꯨꯅ ꯂꯩꯊꯣꯛꯄ ꯆꯨꯝꯂꯣꯏ꯫ ꯈꯕꯔꯗ ꯏꯅꯔꯛꯑꯕꯅꯤꯀꯣ꯫ ꯃꯁꯤꯒꯤ ꯄꯣꯠ ꯑꯁꯦ ꯍꯤꯌꯥꯡ ꯌꯦꯡꯕꯗꯧꯅ, ꯍꯤꯌꯥꯡ ꯌꯦꯡꯕ ꯍꯥꯏꯁꯤꯗꯤ ꯅꯨꯡꯉꯥꯏꯗꯅꯀꯣ꯫ ꯑꯗꯨꯝ ꯀꯅꯥꯅ ꯍꯦꯟꯗꯧꯔꯦ, ꯀꯅꯥꯅ ꯀꯨꯀꯤꯅ ꯍꯦꯜꯂꯕ꯭ꯔꯥ, ꯃꯩꯇꯩꯅ ꯍꯦꯜꯂꯕ꯭ꯔꯥ, ꯑꯗꯩ ꯅꯥꯒꯥꯁꯨ ꯑꯃꯨꯛ ꯌꯥꯎꯈꯠꯂꯛꯑꯦ, ꯀꯅꯥꯅ ꯀꯩꯗꯧꯔꯤ ꯈꯣꯠꯂꯤ ꯀꯥꯏꯅ ꯃꯁꯤꯒꯤ ꯌꯦꯡꯕꯁꯤꯗ ꯀꯨꯝꯍꯩ ꯌꯦꯡꯗꯅ ꯆꯞ ꯆꯥꯅ ꯏꯟꯗꯤꯌꯥ ꯒꯣꯔꯃꯦꯟꯁꯤ ꯂꯩꯔꯕ꯭ꯔꯥ? ꯃꯥꯒꯤ ꯃꯆꯥ ꯃꯁꯨ, ꯃꯅꯤꯄꯨꯔꯒꯤ BJP ꯁꯤꯅꯁꯨ ꯑꯗꯨꯝ ꯌꯥꯗꯨꯅ ꯂꯩꯔꯕ꯭ꯔꯥ? ꯁꯣꯝꯗ ꯈꯔ ꯀꯟꯅ ꯆꯠꯄꯗꯨ ꯐꯩꯅꯦ꯫ ꯑꯩꯈꯣꯏꯅ ꯀꯨꯀꯤꯔꯣꯝꯗ ꯅꯥꯔꯀꯣ ꯀꯨꯀꯤ ꯇꯦꯔꯣꯔꯤꯁ, ꯅꯥꯔꯀꯣ ꯀꯨꯀꯤ ꯇꯦꯔꯣꯔꯤꯁꯁꯤ ꯀꯅꯥꯅ ꯂꯩꯍꯜꯂꯤꯕ? ꯑꯗꯒꯤ ꯀꯨꯀꯤ ꯏꯂꯤꯒꯦꯜ ꯏꯃꯤꯒ꯭ꯔꯦꯟ ꯀꯅꯥꯅ ꯂꯩꯍꯜꯂꯤꯕ? ꯒꯚꯔꯟꯃꯦꯟꯠꯅ ꯅꯠꯇ꯭ꯔꯣ? ꯑꯁꯤ ꯄꯨꯝꯅꯃꯛ ꯑꯁꯦ ꯑꯩꯈꯣꯏꯅ ꯎꯕ ꯇꯥꯏꯕ꯫ ꯑꯗꯨ ꯑꯣꯏꯔꯗꯤ ꯄꯣꯂꯤꯇꯤꯀꯦꯜ ꯁꯤꯁꯇꯦꯝꯁꯦ ꯆꯦꯟꯖ ꯇꯧꯅꯕ, ꯁꯤꯒꯤ ꯂꯩꯔꯤꯕ ꯃꯤꯍꯥꯠꯄ, ꯃꯤꯄꯨꯟꯕ, ꯑꯦꯛꯠ ꯑꯣꯐ ꯇꯦꯔꯣꯔꯤꯖꯝꯗ ꯁꯧꯒꯠꯂꯤꯕ ꯁꯥꯁꯣꯟꯁꯦ, ꯃꯁꯤꯒꯤ ꯃꯥꯌꯣꯛꯇ ꯃꯌꯥꯝ ꯍꯨꯞꯇꯅ ꯊꯕꯛ ꯇꯧꯕ ꯑꯃ ꯆꯪꯉꯦꯕ꯫ ꯃꯗꯨꯒꯤꯗꯃꯛꯇ ꯔꯤꯖꯅꯦꯜ ꯐꯣꯔꯁꯦꯁ ꯃꯌꯥꯝ ꯑꯃ ꯄꯨꯜꯂꯒ ꯇꯧꯒꯗ꯭ꯔꯥ? ꯑꯗꯨ ꯉꯝꯗ꯭ꯔꯒꯅ ꯑꯇꯣꯞꯄ ꯅꯦꯁꯅꯦꯜ ꯄꯥꯔꯇꯤ, BJPꯒꯤ ꯚꯔꯁꯦꯁ ꯀꯣꯡꯒ꯭ꯔꯦꯁꯇ ꯄꯨꯂꯞ ꯆꯪꯉꯒ ꯊꯦꯡꯅꯒꯗ꯭ꯔꯥ? ꯀꯥ ꯍꯥꯏꯕꯅꯆꯤꯡꯕ ꯃꯌꯥꯝꯁꯦ ꯃꯑꯣꯟ ꯃꯑꯣꯟ ꯈꯟꯅꯔꯛꯄꯒꯤ ꯃꯇꯝ ꯑꯃ ꯑꯣꯏꯔꯕꯅꯦꯕ꯫ ꯑꯗꯨꯅ ꯁꯤꯒꯤ ꯐꯤꯕꯝꯁꯦ ꯃꯁꯤ ꯂꯩꯗꯅ ꯉꯁꯥꯏꯒꯤ ꯄꯣꯏꯟꯠꯇꯨꯗ ꯂꯥꯛꯑꯒ, ꯐꯥꯌꯔꯤꯡ ꯑꯦꯠ ꯀꯥꯡꯄꯣꯛꯄꯤ ꯉꯔꯥꯡꯅꯤ꯫ ꯃꯗꯨꯗ ꯉꯁꯥꯏ ꯍꯥꯏꯈꯤ ꯑꯗꯨꯃꯥꯏꯅ, ꯅꯣꯡꯅꯩꯆꯥꯡ ꯀꯤꯞꯒꯦꯟ ꯀꯧꯕ ꯃꯤ ꯑꯃꯒ, ꯑꯗꯨꯗꯒꯤ ꯑꯉꯥꯡ ꯂꯟꯃꯩꯉꯝ ꯀꯤꯞꯒꯦꯟ ꯍꯥꯏꯕ ꯑꯃꯒ ꯊꯤꯅ ꯁꯣꯛꯑꯦ꯫ ꯃꯣꯏꯒꯤ ꯐꯤꯕꯝ ꯁꯦꯔꯤꯌꯁꯂꯤ ꯂꯩ ꯍꯥꯏ꯫ ꯑꯗꯨ ꯀꯩꯅꯣꯗ, ꯔꯤꯝꯁꯇ ꯄꯣꯔꯛꯑꯦ꯫ ꯑꯗꯨꯒꯨꯝꯕ ꯃꯤꯆꯝ ꯁꯣꯛꯄ ꯈꯣꯠꯄ ꯄꯨꯔꯛꯄꯗꯨꯗꯤ ꯑꯩꯈꯣꯏꯁꯨ ꯀꯨꯀꯤ ꯇꯦꯔꯣꯔꯤꯁꯃꯛ ꯅꯠꯇ꯭ꯔꯗꯤ, ꯅꯠꯇ꯭ꯔꯒ ꯂꯝꯍꯦꯟ ꯇꯨꯍꯦꯟꯕ, ꯃꯤ ꯍꯥꯠꯄ, ꯅꯥꯒꯥ ꯇꯔꯨꯛ ꯑꯗꯨꯕꯨ ꯇꯝꯊꯤꯅ ꯍꯥꯠꯄ, ꯁꯎꯟ ꯈꯣꯛꯇꯣꯛꯑꯒ ꯃꯀꯛ ꯃꯀꯛ ꯀꯛꯑꯒ ꯍꯥꯠꯄ, ꯑꯗꯨꯒꯨꯝꯕ ꯄꯨꯔꯛꯄ, ꯈꯨꯠꯂꯥꯏ ꯄꯥꯏꯕꯁꯤꯡ ꯂꯥꯛꯄ, ꯑꯗꯨ ꯃꯌꯥꯝꯅ ꯄꯦꯟꯗꯕꯒꯤ ꯑꯗꯨ ꯑꯗꯥ ꯇꯧꯕ ꯂꯩꯈ꯭ꯔꯦꯀꯣ꯫ ꯑꯗꯨꯃꯛ ꯅꯠꯇ꯭ꯔꯒꯗꯤ ꯃꯤꯆꯝ ꯑꯣꯏꯔꯒꯗꯤ ꯊꯤꯡꯁꯨ ꯊꯤꯡꯗꯦꯗꯅ, ꯉꯔꯥꯡ ꯑꯃꯨꯛ ꯊꯤꯡꯕ ꯇꯥꯗꯦꯗ꯫ ꯍꯧꯖꯤꯛꯀꯤ ꯀꯨꯀꯤꯒꯤ ꯍꯥꯏꯔꯤꯕ ꯅꯨꯄꯥꯔ ꯅꯨꯄꯤꯔ ꯑꯍꯜ 56 ꯁꯨꯕ ꯑꯃ, ꯆꯍꯤ 8 ꯁꯨꯕ ꯅꯨꯄꯤ ꯃꯆꯥ ꯑꯃ, ꯌꯦꯁ, ꯌꯦꯡꯁꯅꯨ, ꯑꯗꯨ ꯀꯩꯁꯨ ꯅꯣ ꯄ꯭ꯔꯣꯕ꯭ꯂꯦꯝ꯫ ꯑꯗ ꯇꯧꯔꯤꯕꯗꯤ ꯑꯗꯨ ꯅꯠꯇꯦꯕ, ꯃꯣꯏꯕꯨ ꯌꯦꯡꯍꯟꯒꯅꯤ ꯌꯦꯡꯍꯜꯂꯣꯏ ꯍꯥꯏꯕꯗꯨ ꯅꯠꯇꯦꯕ꯫ ꯁꯤ ꯀꯔꯤꯒꯤꯅꯣꯕ ꯂꯥꯟ ꯂꯦꯞꯍꯟꯗ꯭ꯔꯦ? ꯉꯁꯤꯁꯨ ꯍꯧꯖꯤꯛ, ꯉꯁꯤꯒꯤ ꯍꯧꯖꯤꯛꯇ ꯄꯥꯎ ꯄꯤꯔꯛꯑꯦ, ꯎꯈ꯭ꯔꯨꯜꯗ ꯑꯦꯝꯕꯨꯁ ꯇꯧꯔꯤ, ꯎꯈ꯭ꯔꯨꯜ ꯇꯥꯎꯟ ꯃꯅꯥꯛꯇ ꯍꯥꯏꯕ꯭ꯔꯥ, ꯑꯗꯩꯗ AR ꯑꯅꯤ ꯁꯣꯛꯑꯦ꯫ ꯀꯔꯤ ꯍꯥꯏꯅꯣ? ꯁꯤ ꯀꯌꯥꯝ ꯀꯨꯏꯅ ꯌꯦꯡ ꯂꯩꯈꯤꯗꯣꯏꯅꯣ? Where is the ꯅꯪꯒꯤ ꯃꯥꯁꯤꯞ ꯀꯣꯝꯕꯤꯡ ꯑꯣꯄꯔꯦꯁꯟ ꯀꯩꯗꯧꯔꯦ? ꯁꯔꯖꯤꯀꯦꯜ ꯁ꯭ꯇ꯭ꯔꯥꯏꯛ ꯀꯩꯗꯧꯔꯦ? ꯑꯗꯒꯤꯗꯤ crackdown, police, military, security forces crackdown ꯇꯧꯗ꯭ꯔꯤꯕ ꯀꯔꯤꯒꯤꯅꯣ? ꯀꯔꯤ ꯇꯧꯅ ꯂꯩꯒꯦ ꯍꯥꯏꯕꯅꯣ? How long it will take time? ꯀꯌꯥꯝ ꯀꯨꯏꯅ ꯂꯧꯈꯤꯒꯦ ꯍꯥꯏꯕꯅꯣꯕ? ꯁꯤꯒꯤ ꯐꯤꯕꯝꯁꯤꯗ ꯑꯩꯈꯣꯏ ꯇꯧꯔꯤ, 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 ꯆꯨꯔꯆꯥꯟꯄꯨꯔ ꯆꯠꯂꯤ, ꯑꯗꯨ ꯇꯧꯔꯤ, ꯑꯁꯤꯕ ꯍꯪꯕ ꯆꯠꯂꯤ, ꯑꯅꯥꯕ ꯍꯪꯕ ꯆꯠꯂꯤ, ꯑꯗꯨ ꯐꯩ, ꯆꯠꯁꯅꯨ꯫ ꯀꯔꯤꯅꯣꯕꯁꯦ? ꯁꯥꯁꯣꯟꯁꯤꯗꯪꯗꯤ ꯂꯩꯍꯟꯁꯤꯗꯅ꯫ ꯁꯥꯁꯣꯟ ꯂꯩꯍꯜꯂꯒ, ꯁꯥꯁꯣꯟꯗꯣ ꯐꯠꯇꯕ ꯁꯥꯁꯣꯟꯅꯤ, ꯅꯪꯒꯤꯗꯨ ꯌꯧꯗ꯭ꯔꯦ, ꯑꯗꯨ ꯄꯩꯔꯦ, ꯆꯨꯝꯃꯦ ꯍꯥꯏꯕꯗꯨꯅ ꯑꯃꯅꯦꯕ꯫ ꯁꯥꯁꯣꯟ ꯍꯥꯏꯕꯗꯨꯗꯤ ꯂꯩꯍꯟꯁꯦꯕ꯫ ꯁꯥꯁꯣꯟ, ꯒꯕꯔꯅꯦꯟꯁ ꯍꯥꯏꯕꯗꯣ꯫ ꯑꯩꯈꯣꯏꯒꯤꯁꯤꯗ ꯍꯧꯖꯤꯛ ꯇꯧꯔꯤꯕꯗꯤ ꯍꯥꯏꯔꯁꯨ ꯇꯥꯔꯣꯏꯅ, ꯇꯥꯗꯕꯁꯨ ꯌꯥꯔꯣꯏꯗ, ꯍꯧꯖꯤꯛ ꯅꯝꯗꯅ ꯅꯨꯡꯇꯤꯒꯤ ꯍꯥꯏꯗꯣꯔꯤꯕꯅꯤ꯫ ꯁꯥꯁꯣꯟ ꯂꯩꯍꯜꯂꯣ, ꯁꯥꯁꯣꯟ ꯂꯩꯍꯜꯂꯣ, ꯂꯣꯒꯤ ꯃꯇꯨꯡ ꯏꯟꯅ ꯁꯥꯁꯣꯟ ꯇꯧ꯫ ꯅꯉꯣꯟꯗ ꯄꯤꯔꯤꯕ ꯔꯥꯏꯠꯇꯣ, ꯅꯉꯣꯟꯗ ꯄꯤꯔꯤꯕ ꯄꯥꯋꯔ ꯐꯨꯗꯣꯛꯎꯅꯦ꯫ Being a chief minister, being a cabinet minister, being a DGP, chief secretary, ꯂꯩꯕ ꯃꯌꯥꯝꯗꯣ ꯅꯣꯏꯗ ꯄꯤꯔꯤꯕ ꯁꯛꯇꯣ, ꯑꯁ, ꯑꯩꯈꯣꯏꯗꯒ ꯄꯤꯔꯒꯗꯤꯕ ꯆꯞ ꯆꯥꯅ ꯇꯧꯅꯤ, ꯍꯦꯟꯖꯤꯟꯅ ꯇꯧ ꯍꯥꯏꯕ ꯅꯠꯇꯦ꯫ ꯃꯔꯥꯜ ꯂꯩꯕ ꯃꯤ ꯐꯥꯕ, ꯁꯤ ꯒꯣꯔꯃꯦꯟ ꯃꯊꯧ ꯅꯠꯇ꯭ꯔꯣ? ꯂꯣ ꯑꯦꯟ ꯑꯣꯔꯗꯔ ꯉꯥꯛꯄ, ꯁꯤ ꯒꯣꯔꯃꯦꯟ ꯃꯊꯧ ꯅꯠꯇ꯭ꯔꯣ? ꯂꯣꯗꯨ ꯅꯤꯡꯊꯤꯖꯅ ꯆꯠꯍꯟꯕ, ꯁꯤ ꯒꯣꯔꯃꯦꯟ ꯃꯊꯧ ꯅꯠꯇ꯭ꯔꯣ? ꯑꯁꯤꯗ ꯑꯩ ꯇꯜꯂꯤ ꯈꯣꯠꯂꯦ, ꯑꯩ ꯍꯩꯅꯗꯦ, ꯑꯩ ꯑꯥꯗꯒꯤ ꯌꯥꯔꯛꯑꯣꯏꯅ ꯂꯩꯊꯣꯛꯄꯁꯦ ꯑꯥꯏꯟꯅ ꯌꯥꯗꯕ ꯀꯧꯋꯦꯕꯀꯣ꯫ ꯑꯗꯨ ꯑꯣꯏꯔꯗꯤ ꯑꯥꯏꯟꯅ ꯌꯥꯗꯕ ꯊꯕꯛ ꯇꯧꯕ, ꯔꯨꯜ ꯑꯣꯐ ꯂꯣ ꯊꯨꯒꯥꯏꯔꯤꯕꯁꯤꯡ ꯑꯗꯨꯕꯨ ꯑꯗꯨꯗ ꯃꯤꯆꯪ ꯆꯪꯉꯗꯤ, ꯑꯗꯨꯗ ꯃꯇꯦꯡ ꯄꯥꯡꯉꯕꯗꯤ, ꯒꯣꯔꯃꯦꯟꯁꯤꯁꯨ ꯑꯦꯛꯠ ꯑꯣꯐ ꯇꯦꯔꯣꯔꯤꯖꯝꯗ, ꯑꯦꯛꯠ ꯑꯣꯐ ꯀ꯭ꯔꯥꯏꯝ, ꯀ꯭ꯔꯥꯏꯝ ꯇꯧꯕꯗ ꯁꯧꯒꯠꯄ ꯒꯚꯔꯟꯃꯦꯟꯠꯅꯤ ꯍꯥꯏꯔꯣꯏꯗ꯭ꯔꯥ? ꯑꯗꯨ ꯍꯥꯏꯗꯅꯕ ꯑꯩꯉꯣꯟꯗ ꯀꯔꯤ ꯀꯔꯤ ꯁꯛꯇꯤ ꯄꯤꯔꯤ ꯒꯚꯔꯟꯃꯦꯟꯠꯁꯤꯗ? List 2 of the Seventh Schedule of the Constitution of Indiaꯗ ꯀꯔꯤ ꯍꯥꯏꯔꯤ? Directive Principle of State Policy, Part 4 of the Constitution, ꯁꯔꯀꯥꯔ ꯀꯔꯝꯅ ꯉꯥꯛꯀꯅꯤ, ꯀꯔꯝꯅ ꯔꯟ ꯇꯧꯒꯅꯤ, ꯂꯟ ꯊꯨꯝ ꯁꯝꯄꯇꯤ ꯄꯨꯝꯅꯃꯛ ꯄ꯭ꯔꯖꯥꯒꯤ ꯀꯔꯝꯅ ꯉꯥꯛꯀꯅꯤ, ꯌꯨꯝ ꯀꯩ ꯀꯔꯝꯅ ꯉꯥꯛꯀꯅꯤ, ꯄꯨꯟꯁꯤ ꯀꯔꯝꯅ ꯀꯟꯒꯅꯤ꯫ ꯃꯤꯑꯣꯏꯕꯒꯤ ꯄꯨꯟꯁꯤꯗ ꯅꯠꯇꯦ, ꯍꯧꯖꯤꯛ ꯁꯥ ꯉꯥꯒꯤ ꯄꯨꯟꯁꯤ ꯐꯥꯎꯕ ꯋꯥꯏꯜ ꯂꯥꯏꯐ ꯄ꯭ꯔꯣꯇꯦꯛꯁꯟ ꯍꯥꯏꯅ ꯂꯥꯛꯑꯕꯅꯤ, ꯎꯆꯦꯛꯁꯤꯡꯒꯤ ꯄ꯭ꯔꯣꯇꯦꯛꯁꯟ ꯍꯥꯏꯅ ꯂꯥꯛꯑꯕꯅꯤ꯫ ꯑꯁꯤ ꯌꯧꯔꯕ ꯑꯁꯨꯛ ꯌꯥꯝꯅ ꯆꯥꯎꯈꯠꯂꯕꯁꯤꯗ ꯅꯦꯆꯔ ꯐꯥꯎꯕ ꯀ꯭ꯂꯥꯏꯃꯦꯠ ꯆꯦꯟꯖ, ꯌꯥꯝ ꯁꯥꯕ ꯍꯦꯟꯒꯠꯂꯛꯄ, ꯌꯥꯝ ꯏꯪꯕ ꯍꯦꯟꯒꯠꯂꯛꯄ, ꯅꯣꯡ ꯆꯨꯕ ꯍꯦꯟꯒꯠꯂꯛꯄ, ꯅꯣꯡ ꯇꯥꯗ꯭ꯔꯤ ꯃꯌꯥꯝꯁꯦ ꯀꯔꯝꯍꯥꯏꯅ ꯇꯧꯔꯒ ꯆꯥꯎꯈꯠꯂꯛꯄꯅꯤꯅ ꯀꯔꯝꯍꯥꯏꯅ ꯇꯧꯔꯒ ꯅꯣꯡ ꯆꯨꯍꯟꯒꯗꯒꯦ, ꯀꯔꯝꯍꯥꯏꯅ ꯇꯧꯔꯒ ꯁꯥꯕ ꯐꯍꯟꯒꯗꯒꯦ ꯍꯥꯏꯕ ꯐꯥꯎꯕ ꯇꯧꯅꯔꯕ ꯃꯇꯝꯅꯦꯕ꯫ ꯑꯁꯨꯛ ꯌꯥꯝꯅ ꯁꯥꯏꯟꯇꯤꯐꯤꯛꯀꯤ ꯋꯥꯡꯉꯕ ꯃꯇꯝꯁꯤꯗ ꯄꯤꯛꯈ꯭ꯔꯕ ꯂꯩꯄꯥꯛ ꯂꯥꯈ 30 ꯈꯔꯗꯪ ꯍꯦꯟꯅ ꯂꯩꯕꯁꯤꯗ ꯁꯥꯁꯣꯟ ꯇꯧꯕ ꯉꯝꯗ꯭ꯔꯒꯗꯤ, ꯀꯝꯃꯨꯅꯤꯇꯤ 36ꯇꯪ ꯂꯩꯖꯕꯁꯤꯗ ꯁꯥꯁꯣꯟ ꯇꯧꯕ ꯉꯝꯗ꯭ꯔꯒꯗꯤ ꯀꯃꯥꯏꯅ ꯇꯧꯗꯣꯏꯅꯣꯕ? ꯑꯗꯨꯅ ꯑꯩꯅ ꯊꯝꯅꯤꯡꯉꯤꯕꯗꯤ, ꯐꯥꯏꯔꯤꯡ ꯇꯧꯔꯤꯕ ꯑꯃꯠꯇ ꯌꯥꯏ, ꯌꯥꯏ, ꯌꯥꯏ ꯍꯥꯏꯗꯅ ꯂꯝꯍꯦꯟ ꯇꯨꯍꯦꯟꯕ ꯀꯨꯀꯤ ꯑꯣꯏꯔꯣ, ꯑꯃ ꯑꯣꯏꯔꯣꯀꯣ, ꯑꯦꯛꯠ ꯑꯣꯐ ꯇꯦꯔꯣꯔꯤꯁ ꯇꯧꯔꯤꯕꯁꯦ, ꯃꯁꯤꯕꯨ ꯁꯨꯝ ꯀꯟꯈꯠꯇꯅ, ꯁꯨꯝ ꯀꯟꯈꯠꯇꯅ, ꯁꯨꯝ ꯀꯟꯈꯠꯇꯅ, ꯁꯨꯝ ꯀꯟꯈꯠꯇꯅ ꯂꯩꯕꯒꯤ ꯄꯣꯠ ꯑꯃ ꯑꯩꯈꯣꯏꯗ ꯆꯠꯊꯔꯦꯕ꯫ ꯑꯗꯨ ꯑꯣꯏꯔꯗꯤ ꯃꯁꯤ ꯀꯔꯝꯍꯥꯏꯅ ꯇꯧꯔꯒ ꯑꯩꯈꯣꯏ ꯆꯦꯟꯖ ꯇꯧꯒꯗꯒꯦ? ꯃꯁꯤ ꯀꯔꯝꯍꯥꯏꯅ ꯇꯧꯅ ꯊꯨꯒꯥꯏꯒꯗꯒꯦ? ꯗꯦꯃꯣꯀ꯭ꯔꯦꯇꯤꯀꯦꯜꯂꯤ, ꯂꯤꯒꯦꯜꯂꯤ, ꯄꯣꯂꯤꯇꯤꯀꯦꯜꯂꯤ, ꯁꯣꯁꯤꯌꯦꯜꯂꯤ, ꯑꯗꯨꯒ ꯕꯥꯏ ꯃꯨꯞꯃꯦꯟ ꯇꯧꯔꯒ, ꯅꯠꯇ꯭ꯔꯒ ꯀꯔꯝꯕ ꯄꯣꯂꯤꯇꯤꯀꯦꯜ ꯁ꯭ꯇꯦꯞ ꯑꯃ ꯂꯧꯔꯒ ꯄ꯭ꯔꯖꯥꯁꯤꯡꯅ ꯆꯠꯊꯒꯗꯒꯦ ꯍꯥꯏꯕꯁꯤ ꯑꯩꯈꯣꯏꯅ ꯈꯟꯅꯕꯒꯤ ꯃꯇꯝ ꯆꯥꯔꯦꯕ꯫ ꯑꯗꯨ ꯅꯠꯇꯗꯅ ꯌꯦꯡꯒꯦꯁꯤ, ꯌꯦꯡꯒꯦꯁꯤ, ꯌꯥꯅꯤꯗ, ꯇꯧꯔꯤꯗ, ꯇꯧꯔꯤꯗ ꯍꯥꯏꯗꯅ ꯍꯥꯏꯕꯁꯤꯗꯤ ꯑꯩꯒꯤ ꯌꯨꯝ ꯃꯩ ꯆꯥꯛꯄ ꯄꯨꯝꯂꯣꯏ ꯂꯣꯏꯔꯀꯥꯟꯗ, ꯇꯨꯝꯐꯝ ꯐꯥꯎꯕ ꯆꯥꯛꯈ꯭ꯔꯀꯥꯟꯗ ꯑꯩꯅ ꯀꯩꯗꯧꯗꯣꯏꯅꯣ? ꯕꯥꯕꯨ ꯁꯤꯡꯒꯤ ꯑꯣꯏꯅꯥ ꯂꯩꯔꯤ, ꯃꯩꯇꯩꯒꯤ ꯄꯥꯎꯔꯧ ꯑꯃ ꯂꯩꯌꯦ꯫ ꯃꯌꯥꯝ ꯁꯨꯝ ꯇꯧꯕꯗ ꯕꯥꯕꯨ ꯁꯤꯡꯒꯤ ꯃꯥ ꯊꯤꯜꯂꯛꯈꯤꯅꯤꯗ, ꯃꯥꯒꯤ ꯑꯣꯏꯅꯥꯗꯨꯗꯤꯅꯦ ꯌꯦꯡꯉꯣ꯫ ꯃꯌꯥꯝꯗꯒꯤ ꯍꯦꯟꯅ ꯃꯥꯒꯤ ꯑꯣꯏꯅꯥꯁꯤꯅ ꯃꯤꯁꯦ ꯏꯔꯥꯏ ꯂꯥꯏꯅ ꯃꯥ ꯖꯣꯏ ꯇꯧꯗꯣꯏꯅꯤ ꯍꯥꯏꯗꯅ, ꯑꯣꯏꯅꯥ ꯄꯨꯔꯛꯀꯗꯣꯔꯤ, ꯄꯨꯔꯛꯀꯗꯣꯔꯦꯅ ꯁꯨꯝ BJPꯒꯤ ꯑꯣꯏꯅꯥ ꯂꯩꯔꯤ, BJP ꯑꯣꯏꯅꯥ ꯂꯩꯔꯤ, ꯂꯩꯔꯤ ꯍꯥꯏꯔꯒ ꯑꯣꯏꯅꯥꯗꯣ ꯁꯨꯝ ꯆꯥꯕ ꯑꯣꯏꯔꯝꯗꯅ, ꯄꯦꯔꯥꯂꯥꯏꯁꯤꯁ ꯇꯧꯕ ꯑꯣꯏꯅꯥ ꯑꯣꯏꯔꯝꯗꯅ, ꯂꯣꯡꯈꯥꯛ ꯂꯣꯡꯅ ꯇꯥꯕꯒꯤ ꯄꯣꯠ ꯑꯗꯨꯗ ꯑꯩꯈꯣꯏ ꯇꯥꯔꯅꯦꯕ꯫ ꯃꯔꯝ ꯑꯗꯨꯅ ꯑꯩꯈꯣꯏꯅ ꯄꯤꯔꯤꯕ ꯀ꯭ꯔꯤꯇꯤꯁꯤꯖꯝ, ꯑꯩꯈꯣꯏꯅ ꯂꯥꯎꯔꯤꯕ ꯈꯣꯡꯉꯤꯕꯁꯦ ꯐꯍꯟꯅꯤꯡꯕꯒꯤ ꯍꯥꯏꯕꯅꯦꯕ꯫ ꯁꯤꯕꯨ ꯑꯣꯟꯅꯅ ꯂꯧꯒꯦꯗꯤ ꯂꯧꯅꯤꯡꯉꯒꯁꯨ ꯂꯧ, ꯀꯩꯁꯨ ꯀꯥꯏꯗꯦ꯫ ꯕꯠ ꯑꯐꯕ ꯑꯃ ꯄꯨꯔꯛꯅꯕꯒꯤꯗꯃꯛꯇ, ꯅꯤꯡꯊꯤꯖꯅ ꯁꯥꯁꯣꯟ ꯂꯩꯅꯕꯒꯤꯗꯃꯛꯇ ꯌꯥꯝꯅ ꯂꯩꯈ꯭ꯔꯦ, ꯌꯥꯝ ꯌꯥꯈ꯭ꯔꯦꯕ, ꯌꯥꯝ ꯁꯣꯜꯚ ꯇꯧꯕ ꯌꯥꯕ꯫ ꯋꯥꯔꯤ ꯁꯥꯟꯅꯕ ꯄꯥꯝꯃꯦ ꯑꯩ, ꯑꯗꯨꯁꯨ ꯁꯤꯟꯗꯦ꯫ ꯆꯠꯇꯅ ꯑꯩꯅ ꯍꯥꯏꯗꯣ, ꯁꯦꯅꯤꯌꯔ ꯁꯤꯇꯤꯖꯦꯟ ꯃꯌꯥꯝ ꯑꯃ ꯈꯜꯂꯣ, ꯇꯝꯄꯥꯛꯀꯤ, ꯑꯗꯒꯤꯗꯤ ꯅꯥꯒꯥꯒꯤ ꯈꯜꯂꯣ, ꯑꯗꯒꯤ ꯀꯨꯀꯤꯒꯤ ꯈꯜꯂꯣ, ꯄꯥꯉꯜꯒꯤ ꯈꯜꯂꯣ, ꯖꯥꯇꯤ ꯀꯥꯡꯂꯨꯞ ꯃꯔꯤ ꯁꯤꯅ ꯃꯄꯨꯡ ꯑꯣꯏꯅ ꯇꯧꯔꯒ ꯂꯨꯆꯤꯡꯉꯒ ꯎꯅꯔꯣ꯫ ꯀꯨꯀꯤꯁꯨ ꯑꯩꯈꯣꯏꯅ ꯇꯥꯒꯗꯕ ꯆꯔꯆ ꯂꯤꯗꯔ ꯌꯥꯝ ꯂꯩꯅꯦ꯫ ꯃꯃꯤꯡ ꯃꯊꯥꯃꯛꯇ ꯍꯥꯏꯕ ꯌꯥꯗ꯭ꯔꯦ, ꯑꯩꯗꯤ ꯍꯦꯛ ꯍꯦꯛ ꯍꯥꯏꯗꯣꯛꯀꯦ ꯇꯧꯏ꯫ ꯌꯥꯗ꯭ꯔꯦ꯫ ꯑꯗꯨꯗꯒꯤ ꯅꯥꯒꯥꯒꯤ ꯃꯌꯥꯝ ꯂꯩꯔꯦ, ꯄꯥꯉꯜ ꯂꯩꯔꯦ, ꯃꯌꯥꯝ ꯑꯁꯤ ꯇꯧꯔꯦꯔꯒ ꯎꯅꯔꯒ ꯅꯣꯏꯒꯤ ꯑꯉꯥꯡꯁꯤꯡꯗꯨ ꯀꯨꯀꯤꯒꯤ ꯂꯝꯍꯦꯟ ꯇꯨꯍꯦꯟꯕꯗꯨ ꯅꯣꯏ ꯐꯥꯖꯤꯜꯂꯨ, ꯅꯠꯇ꯭ꯔꯒ ꯅꯣꯏ ꯌꯥꯝ ꯀꯟꯅ ꯁꯤꯒꯨꯝꯕ ꯁ꯭ꯇꯦꯞ ꯑꯃ ꯂꯧ ꯍꯥꯏꯕ ꯌꯥꯏꯑꯕ꯫ ꯑꯗꯒꯤ ꯑꯇꯣꯞꯄ ꯑꯃꯁꯨ ꯅꯥꯒꯥꯒꯤꯁꯨ ꯍꯥꯏꯕ ꯌꯥꯏꯑꯕ, ꯅꯣꯏꯒꯤ ꯂꯝꯍꯦꯟ ꯇꯨꯍꯦꯟꯕꯗꯣ ꯐꯥꯖꯤꯜꯂꯨ, ꯅꯣꯏ ꯇꯧ꯫ ꯑꯗꯒꯤ ꯄꯥꯉꯜꯒꯤꯕꯨꯗꯤ ꯁꯤꯗ ꯂꯝꯍꯦꯟ ꯇꯨꯍꯦꯟꯕ ꯌꯥꯎꯗ꯭ꯔꯦ ꯏꯔꯥꯡꯁꯤꯗ꯫ ꯁꯤꯗ ꯍꯥꯏꯔꯤꯕ ꯃꯌꯥꯝꯁꯤ ꯇꯧꯔꯒ ꯄꯨꯟꯅꯒ ꯑꯄꯤꯜꯒ ꯇꯧꯃꯤꯟꯅꯕ ꯌꯥꯕ, ꯑꯗꯩ ꯑꯣꯜ ꯄꯣꯂꯤꯇꯤꯀꯦꯜ ꯄꯥꯔꯇꯤ ꯄꯨꯟꯕ ꯌꯥꯝ ꯂꯩꯈ꯭ꯔꯦꯗ꯫ ꯑꯐꯕ ꯑꯦꯗꯚꯥꯏꯖꯔ, ꯑꯐꯕ ꯑꯦꯗꯚꯥꯏꯖꯔꯤ ꯀꯥꯎꯟꯁꯤꯜ ꯑꯃ ꯁꯔꯀꯥꯔꯁꯤꯅ ꯗꯔꯀꯥꯔ ꯂꯩꯌꯦꯕ꯫ ꯑꯗꯨ ꯅꯠꯇ꯭ꯔꯒꯗꯤ ꯁꯥꯁꯣꯟ ꯇꯧꯕ ꯍꯩꯇ꯭ꯔꯕ, ꯑꯗꯒꯤ ꯋꯥ ꯉꯥꯡꯕ ꯍꯩꯇ꯭ꯔꯕ, ꯄ꯭ꯔꯦꯁ ꯎꯅꯕ ꯍꯩꯇ꯭ꯔꯕ, ꯀꯔꯝ ꯍꯥꯏꯅ ꯄꯥꯎꯈꯨꯝ ꯄꯤꯅꯤ ꯍꯥꯏꯕꯁꯤ ꯀꯔꯤꯒꯨꯝꯕ ꯈꯪꯗ꯭ꯔꯒꯗꯤ, ꯈꯪꯉꯦ ꯈꯪꯗꯦ ꯍꯥꯏꯕ ꯅꯠꯇꯦꯀꯣ, ꯍꯧꯖꯤꯛ ꯃꯌꯥꯝ ꯀꯃꯦꯟ ꯌꯥꯝ ꯇꯧꯅꯔꯦꯕ ꯆꯨꯔꯆꯥꯟꯄꯨꯔ ꯈꯣꯡꯆꯠꯇ CMꯅ ꯄ꯭ꯔꯦꯁꯅ ꯍꯪꯕꯗ ꯑꯗꯨ ꯈꯨꯝꯕꯗ, "ꯑꯁ, ꯏꯃꯥ ꯏꯄꯦꯝꯃ, ꯀꯔꯤꯅꯣ ꯁꯤꯗꯤ? ꯃꯁꯤ ꯍꯥꯟꯅ ꯍꯣꯝꯋꯥꯔꯛ ꯇꯧꯔꯒ ꯇꯧꯕꯤꯕ ꯌꯥꯗ꯭ꯔꯥ ꯈꯣꯠꯇ꯭ꯔꯥ?" ꯃꯌꯥꯝꯁꯦ ꯍꯥꯏꯅꯔꯦꯕ꯫ ꯑꯣ, ꯑꯗꯨꯗꯤ ꯑꯆꯧꯕ ꯄ꯭ꯔꯣꯕ꯭ꯂꯦꯝ ꯑꯃ, ꯃꯤ ꯑꯣꯏꯅꯗꯤ ꯌꯥꯝ ꯐꯕ, ꯑꯣꯅꯔꯦꯕꯜ CMꯁꯦ ꯃꯤ ꯑꯐꯕ ꯃꯤꯅꯦꯕ꯫ ꯕꯠ CM ꯑꯣꯏꯕꯗ ꯆꯨꯅꯗ꯭ꯔꯕ꯭ꯔꯥ, ꯆꯨꯅꯕ꯭ꯔꯥ ꯍꯥꯏꯕꯒꯤ ꯀꯣꯏꯁꯟ ꯑꯃ ꯃꯌꯥꯝꯁꯦ ꯍꯪꯅꯔꯛꯑꯦꯕ꯫ ꯑꯗꯨꯅ ꯑꯍꯥꯟꯕ ꯔꯥꯎꯟꯗ ꯁꯤꯒꯨꯝꯕ ꯐꯥꯌꯔꯤꯡ ꯇꯧꯔꯤꯕ ꯈꯣꯠꯂꯤꯕ ꯃꯌꯥꯝꯁꯦ ꯁꯔꯀꯥꯔꯅ ꯈꯥꯝꯗꯕꯅꯤꯅ, ꯈꯥꯝꯕ ꯉꯝꯗꯕꯅꯤꯅ, ꯄꯨꯝꯅꯃꯛꯀꯤ ꯇꯛꯆꯥꯛꯁꯤꯗꯤ ꯁꯔꯀꯥꯔꯅ ꯄꯨꯒꯗꯕꯅꯤ, ꯀꯥꯡꯂꯨꯞ ꯑꯃꯠꯇꯅ ꯄꯨꯒꯗꯕ ꯅꯠꯇꯦ꯫ ꯃꯗꯨ ꯁꯔꯀꯥꯔꯅ ꯀꯨꯞꯅ ꯈꯟꯊꯕ ꯃꯇꯝ ꯑꯣꯏꯔꯦ꯫ ꯑꯩꯅ ꯁꯨꯃꯥꯏꯅ ꯊꯝꯃꯤ꯫ ꯌꯥꯝ ꯃꯔꯤꯛ ꯆꯨꯝꯕ ꯋꯥꯐꯝꯅꯤ ꯄꯥꯕꯨꯡꯅ ꯑꯍꯥꯟꯕ ꯔꯥꯎꯟꯗ ꯊꯝꯕꯤꯔꯤꯁꯦ, ꯍꯥꯏꯕꯗꯤ ꯂꯩꯔꯤꯕ ꯀꯥꯡꯂꯨꯞ ꯐꯨꯔꯨꯞꯀꯤ ꯃꯄꯤ ꯃꯄꯥ ꯍꯥꯏꯕ ꯇꯥꯔꯦ, ꯃꯄꯤ ꯃꯄꯥ ꯑꯣꯏꯔꯤꯕꯁꯤꯡꯁꯦ ꯄꯨꯟꯁꯤꯜꯂꯒ ꯂꯝꯍꯦꯟ ꯇꯨꯝꯍꯦꯟꯕ ꯌꯥꯎꯔꯤꯕꯁꯤꯡꯁꯦ ꯁꯣꯜꯕ ꯇꯧꯕ ꯉꯝꯗꯕꯁꯤꯅꯦꯕ ꯈ꯭ꯋꯥꯏꯗꯒꯤ ꯃꯔꯨꯑꯣꯏꯕ ꯇꯦꯛꯆꯥꯛꯇꯤ ꯄꯥꯕꯨꯡꯅ ꯍꯥꯏꯕꯤꯔꯤꯕꯁꯦ꯫ ꯊꯥꯒꯠꯆꯔꯤ ꯄꯥꯕꯨꯡ꯫ ꯃꯇꯨꯡ ꯑꯅꯤꯁꯨꯕ ꯔꯥꯎꯟꯗꯁꯨ ꯑꯩ ꯄꯤꯁ ꯄꯣꯔꯛꯁꯤ, ꯄꯤꯁ ꯄꯣꯔꯛꯁꯤ ꯍꯥꯏꯔꯒꯗꯤ ꯀꯨꯀꯤ ꯃꯅꯥꯛꯇ ꯆꯠꯂꯒ ꯃꯈꯣꯏꯒꯤ ꯃꯦꯝꯕꯔꯁꯤꯡ ꯎꯅꯔꯒ ꯋꯥꯔꯤꯈꯛ ꯁꯥꯟꯅꯕꯗꯨꯅ ꯑꯣꯏꯕ ꯌꯥꯔꯣꯏ꯫ ꯀꯥꯡꯂꯨꯞ ꯐꯨꯔꯨꯞ ꯅꯥꯏꯗꯅ, ꯀꯥꯡꯂꯨꯞ ꯐꯨꯔꯨꯞꯀꯤ ꯑꯃꯃꯝ ꯍꯥꯏꯕ ꯇꯥꯔꯦ, ꯑꯦꯁ ꯑꯦ ꯂꯤꯗꯔꯁꯤꯞ ꯑꯣꯏꯅ ꯂꯩꯕꯤꯔꯤꯕ ꯃꯌꯥꯝꯁꯦ ꯄꯨꯟꯁꯤꯜꯂꯒ ꯅꯪ ꯅꯪꯒꯤꯁꯨ ꯅꯆꯥꯅꯁꯨ ꯐꯥꯖꯤꯟꯕ, ꯂꯝꯍꯦꯟ ꯇꯨꯍꯦꯟ ꯌꯥꯎꯍꯟꯗꯕ, ꯃꯗꯨꯒꯤ ꯃꯇꯨꯡꯗ ꯑꯩꯈꯣꯏꯁꯦ ꯁꯥꯟꯇꯤ ꯄꯨꯔꯛꯄ ꯉꯝꯒꯅꯤ꯫ ꯃꯗꯨ ꯅꯠꯇ꯭ꯔꯒꯗꯤ ꯁꯥꯟꯇꯤ ꯄꯨꯔꯛꯄꯁꯤ ꯉꯝꯃꯣꯏ꯫ ꯑꯩꯒꯤ ꯏꯈꯥꯗ ꯂꯩꯔꯤꯕ, ꯑꯩꯅ ꯀꯣꯜꯂꯤꯕ ꯖꯒꯥꯁꯤ ꯍꯥꯟꯅ ꯋꯥꯔꯛ ꯋꯥꯇꯦꯝꯕꯤꯕ, ꯋꯥꯔꯤ ꯁꯥꯟꯅꯕꯤꯕ, ꯃꯁꯤ ꯇꯧꯗ꯭ꯔꯒꯗꯤ ꯒ꯭ꯌꯥꯟ ꯇꯥꯕ ꯉꯝꯃꯣꯏ ꯑꯃꯗꯤ ꯄꯤꯁ ꯄꯨꯔꯛꯄ ꯉꯝꯃꯣꯏꯅꯁꯨ ꯑꯩꯈꯣꯏ ꯄꯥꯕꯨꯡꯁꯨ ꯊꯝꯕꯤꯒꯦ꯫ ꯑꯗꯨ ꯄꯥꯕꯨꯡ, ꯃꯁꯤꯒꯤ ꯃꯔꯛꯁꯤꯗ ꯍꯥꯏꯕ ꯇꯥꯔꯦ, ꯍꯧꯖꯤꯛ ꯍꯧꯖꯤꯛ ꯂꯥꯛꯏꯕ ꯑꯩꯈꯣꯏ ꯏꯔꯥꯡꯁꯤ ꯁꯛꯈꯪꯗꯕꯁꯤꯡꯅ ꯑꯦꯝꯕꯨꯁ ꯇꯧꯔꯛꯈ꯭ꯔꯦ ꯑꯃꯗꯤ ꯁꯛꯈꯪꯗꯕꯁꯤꯡꯅ ꯅꯣꯡꯃꯩ ꯀꯥꯞꯅꯔꯛꯄ ꯁꯣꯛꯑꯦ ꯈꯣꯠꯂꯦ ꯍꯥꯏꯔꯦ꯫ ꯑꯗꯨꯕꯨ ꯁꯦꯟꯇ꯭ꯔꯦꯜ ꯐꯣꯔꯁꯅꯦꯅ ꯂꯩꯕꯁꯤꯡꯁꯦ ꯃꯈꯣꯏꯗ ꯑꯩꯈꯣꯏ ꯏꯪꯂꯤꯁ ꯐꯤꯂꯝꯗ ꯌꯥꯝ ꯌꯦꯡꯉꯤ, ꯋꯥꯔꯒꯤ ꯐꯤꯂꯝ, ꯁꯔꯖꯤꯀꯦꯜ ꯁ꯭ꯇ꯭ꯔꯥꯏꯛ ꯀꯥꯏꯅ ꯑꯃꯝꯕꯗꯒ ꯑꯩꯈꯣꯏꯒꯤ ꯀꯦꯃꯦꯔꯥ ꯊꯥꯟꯗꯅ ꯎꯔꯤꯕ ꯃꯌꯥꯝꯁꯦ ꯑꯩꯈꯣꯏ ꯃꯅꯤꯄꯨꯔꯗꯗꯤ ꯃꯁꯤꯒꯨꯝꯕꯒꯤ ꯑꯦꯛꯁꯟꯁꯦ ꯂꯧꯈꯠꯄꯁꯤ ꯏꯌꯥꯃꯛ ꯌꯥꯗꯕ꯭ꯔꯥ? ꯁꯣꯝ ꯅꯥꯀꯟ ꯅꯥꯀꯟꯗ ꯑꯩꯈꯣꯏꯒꯤ ꯂꯥꯟꯗ ꯁꯤꯖꯤꯟꯅꯔꯨꯔꯕ ꯂꯥꯟꯃꯤ ꯀꯌꯥ ꯑꯃ, ꯒꯥꯔꯤ ꯀꯌꯥ ꯑꯃꯁꯦ ꯊꯥꯖꯤꯜꯂꯦ꯫ ꯑꯩꯈꯣꯏ ꯃꯑꯣꯡꯗꯤ ꯌꯥꯝ ꯃꯥꯜꯂꯦ꯫ ꯃꯁꯤ ꯒꯥꯔꯤꯁꯦ ꯑꯩꯈꯣꯏꯒꯤ ꯕꯖꯥꯔ ꯃꯅꯨꯡ ꯆꯤꯟꯅꯕ ꯈꯛꯇ ꯑꯗꯨꯝ ꯆꯥꯏꯊꯣꯛꯄ ꯑꯣꯏꯒꯗꯧꯔꯤꯕ꯭ꯔꯥ? ꯑꯦꯛꯁꯟꯗꯤ ꯌꯥꯎ ꯌꯥꯎꯗꯕ, ꯑꯗꯨꯒ ꯄꯤꯁ ꯄꯣꯔꯛꯅꯕꯗꯤ ꯆꯤꯟꯗꯗꯤ ꯌꯥꯝ ꯍꯥꯏꯕ, ꯑꯃꯗꯤ ꯖꯒꯥ ꯖꯒꯥꯒꯤ ꯆꯠꯂꯒ ꯀꯥꯡꯂꯨꯞ ꯐꯨꯔꯨꯞꯀꯤꯗ ꯂꯩꯔꯤꯕ ꯑꯦꯁ ꯑꯦ ꯂꯤꯗꯔꯁꯤꯞꯁꯤꯗ ꯑꯩꯈꯣꯏ ꯋꯥꯔꯤ ꯁꯥꯔꯒ ꯃꯈꯥ ꯇꯥꯕꯁꯤꯡꯁꯦ ꯐꯥꯖꯤꯟꯅꯅꯕ ꯋꯥꯔꯤ ꯁꯥꯟꯅꯕꯁꯤꯅ ꯃꯁꯤꯅ ꯁꯥꯟꯇꯤ ꯄꯨꯔꯛꯄ ꯉꯝꯒꯗꯧꯔꯤꯕ꯭ꯔꯥ? ꯃꯁꯤ ꯀꯃꯥꯏꯅ ꯄꯨꯔꯛꯀꯅꯤ, ꯄꯥꯕꯨꯡ? ꯑꯔꯣꯏꯕ ꯑꯣꯏꯅ ꯇꯦꯟꯇꯛꯅ ꯃꯤꯅꯤꯠ 5ꯗꯪ ꯊꯝꯕꯤꯌꯨ, ꯄꯥꯕꯨꯡ꯫ ꯇꯦꯟꯇꯛꯅ꯫ ꯍꯧꯖꯤꯛꯀꯤ ꯍꯥꯏꯁꯦ, ꯅꯦꯇꯥꯖꯤꯅꯕꯨꯗꯤ ꯁꯦꯡꯅ ꯁꯦꯡꯅ ꯍꯥꯏꯕ ꯍꯥꯏꯗꯨ, ꯁꯦꯡꯅ ꯍꯥꯏꯕꯗꯤ ꯑꯇꯩ ꯀꯅꯥꯝꯇ ꯅꯠꯇ꯭ꯔꯦ꯫ ꯀꯥꯡꯂꯨꯞ ꯑꯃꯠꯇꯗ ꯇꯥꯏꯅꯔꯨꯔꯅꯨ꯫ ꯒꯚꯔꯟꯃꯦꯟ ꯈ꯭ꯋꯥꯏꯗꯒꯤ ꯊꯣꯛꯍꯜꯂꯤꯕꯁꯦ, ꯀꯨꯀꯤ ꯐꯠꯇꯕ ꯅꯥꯔꯀꯣ ꯇꯦꯔꯣꯔꯤꯁ ꯌꯥꯔꯤꯕꯁꯨ ꯀꯅꯥꯅ? ꯒꯚꯔꯟꯃꯦꯟꯅ꯫ ꯑꯗꯒꯤ ꯑꯗꯨꯒꯨꯝꯕ ꯍꯨꯔꯥꯟ ꯆꯤꯟꯊꯤꯕ ꯇꯧꯔꯤꯕ, ꯊꯣꯛꯏꯕ ꯊꯤꯡꯕ ꯉꯝꯗꯕ ꯀꯅꯥꯅ? ꯒꯚꯔꯟꯃꯦꯟꯅ꯫ ꯇꯦꯔꯣꯔꯤꯁ, ꯑꯦꯛꯠ ꯑꯣꯐ ꯇꯦꯔꯣꯔꯤꯖꯝ ꯊꯤꯡꯗ꯭ꯔꯤꯕ, ꯄꯨꯛꯅꯤꯡ ꯊꯧꯒꯠꯂꯤꯕꯁꯨ ꯀꯅꯥꯅ? ꯒꯚꯔꯟꯃꯦꯟꯅ꯫ ꯒꯚꯔꯟꯃꯦꯟꯅꯦ꯫ ꯒꯚꯔꯟꯃꯦꯟꯁꯤ ꯃꯅꯨꯡꯗ ꯀꯅꯥ? ꯁꯦꯟꯇ꯭ꯔꯦꯜ ꯒꯚꯔꯟꯃꯦꯟꯒꯤ ꯀꯔꯤ ꯔꯣꯜ? ꯁꯦꯟꯇ꯭ꯔꯦꯜ ꯒꯚꯔꯟꯃꯦꯟꯅ ꯇꯣꯉꯥꯟꯕ ꯂꯩꯈ꯭ꯔꯦꯀꯣ, ꯁ꯭ꯋꯥꯏꯗꯗꯤ ꯍꯥꯏꯕ ꯌꯥꯗꯕ꯫ ꯔꯦꯌꯔ ꯑꯥꯔꯊ ꯃꯤꯅꯔꯦꯜꯁꯁꯤꯡ ꯑꯁꯤ ꯂꯧꯊꯣꯛꯅꯕ ꯖꯒꯥ ꯈꯨꯗꯤꯡꯃꯛꯇꯒꯤ ꯁꯨꯗꯥꯟꯗ, ꯀꯗꯥꯏꯗ ꯀꯗꯥꯏꯗ ꯏꯟꯁꯤꯜꯂꯒ ꯀꯥꯡꯂꯨꯞ ꯑꯃꯒ ꯀꯥꯡꯂꯨꯞ ꯑꯃꯒ ꯈꯠꯅꯍꯜꯂꯤ ꯍꯥꯏꯕꯁꯦ ꯑꯩꯈꯣꯏ ꯈꯪꯉꯕꯅꯤ꯫ ꯍꯟꯗꯛꯇ ꯉꯔꯥꯡ ꯅꯍꯥꯟꯗ ꯑꯩꯈꯣꯏꯒꯤ ꯏꯆꯥꯅꯨꯄꯤ ꯕꯦꯅꯥ ꯂꯛꯁꯃꯤ ꯅꯦꯄ꯭ꯔꯝ ꯊꯣꯔꯛꯑꯝꯃꯤ, ꯃꯥ ꯋꯥꯔꯜꯒꯤ ꯀꯩꯅꯣꯁꯦ ꯈꯔ ꯈꯪꯉꯦ꯫ ꯑꯗꯨꯅ ꯁꯨꯗꯥꯟꯗ ꯇꯧꯕ, ꯀꯗꯥꯏꯗ ꯇꯧꯕ, ꯀꯗꯥꯏꯗ ꯇꯧꯕ, ꯏꯟꯗꯤꯖꯤꯅꯁ ꯄꯤꯄꯜꯁꯤꯡꯁꯤꯒꯤ ꯂꯩꯕ ꯆꯤꯡꯗꯨꯝ ꯆꯤꯡꯗꯨꯝ ꯂꯩꯕ ꯃꯐꯝꯁꯦ ꯔꯦꯌꯔ ꯑꯥꯔꯊ ꯃꯤꯅꯔꯦꯜꯁ ꯌꯥꯝ ꯐꯪꯉꯦꯕꯀꯣ꯫ ꯑꯗꯨ ꯃꯅꯨꯡꯗ ꯅꯣꯔꯠ ꯏꯁꯀꯤ ꯃꯅꯨꯡꯗ ꯃꯅꯤꯄꯨꯔꯁꯨ ꯑꯃꯅꯦꯕ꯫ ꯃꯁꯤ ꯚꯥꯔꯠ ꯁꯔꯀꯥꯔꯅ with the help of United States of ꯃꯁꯣꯝꯒꯤ ꯃꯁꯤꯒꯤ ꯑꯦꯔꯥꯗ ꯆꯠꯂꯔꯣꯏꯗ, ꯃꯁꯤ ꯃꯤꯆꯝ ꯄ꯭ꯔꯖꯥꯗ ꯍꯥꯏꯕ ꯅꯨꯡꯉꯥꯏꯔꯣꯏ꯫ ꯑꯗꯨꯒꯨꯝꯕꯒꯤ ꯄꯣꯠ ꯑꯃ ꯑꯣꯏꯗꯅ ꯑꯋꯥꯡ ꯅꯣꯡꯄꯣꯛꯇ, ꯃꯔꯨꯑꯣꯏꯅ ꯃꯅꯤꯄꯨꯔꯗ ꯈꯠꯅꯅꯕ, ꯀꯨꯀꯤꯒ ꯅꯥꯒꯥꯒ ꯑꯃꯨꯛ ꯇꯧꯕ, ꯀꯨꯀꯤꯒ ꯃꯩꯇꯩꯒ ꯑꯃꯨꯛ ꯇꯧꯕ, ꯍꯧꯖꯤꯛꯅ ꯑꯃꯨꯛ ꯀꯨꯀꯤꯒ ꯅꯥꯒꯥꯒ ꯑꯃꯨꯛ ꯇꯧꯕ, ꯑꯗꯩ ꯄꯥꯉꯜꯒꯁꯨ ꯑꯃꯨꯛ ꯇꯧꯅꯕ ꯁꯤꯜꯂꯛꯀꯗꯣꯔꯤꯕꯅꯤ ꯁꯣꯏꯗꯅ꯫ ꯁ꯭ꯇꯦꯞ ꯕꯥꯏ ꯁ꯭ꯇꯦꯞ, ꯑꯗꯩ ꯕꯤꯁꯅꯨꯄ꯭ꯔꯤꯌꯥꯒꯤ ꯑꯃꯨꯛ ꯂꯪꯁꯤꯜꯂꯛꯄ, ꯑꯗꯩ ꯃꯩꯇꯩ ꯃꯁꯦꯟꯗꯁꯨ ꯀꯛꯆꯤꯡꯒꯤ ꯃꯩꯇꯩꯒ ꯏꯝꯐꯥꯜꯒꯤ ꯃꯩꯇꯩꯒ ꯁꯤ ꯇꯧꯔꯛꯈꯤꯗꯣꯔꯤꯕꯅꯤ꯫ ꯃꯁꯦ ꯑꯩꯈꯣꯏ ꯈꯪꯒꯗꯕꯅꯦꯕ꯫ There is a plot by the ꯍꯧꯖꯤꯛꯀꯤ ꯖꯤꯑꯣ ꯄꯣꯂꯤꯇꯤꯛꯁ ꯇꯧꯕꯁꯤꯗ ꯈꯤꯇꯪꯗꯤ ꯂꯨꯈ꯭ꯔꯦꯀꯣ꯫ ꯑꯗꯨꯗ ꯁꯤꯒꯨꯝꯕꯗ ꯍꯥꯏꯕ ꯅꯨꯡꯉꯥꯏꯔꯔꯣꯏ꯫ ꯑꯗꯨꯒꯨꯝꯕꯒꯤ ꯄꯣꯠ ꯑꯃ ꯑꯣꯏꯅ ꯁꯥꯟꯅꯔꯛꯄ ꯄꯣꯠ ꯑꯃꯅꯦꯕ ꯗ꯭ꯔꯃꯥꯁꯦ, ꯗ꯭ꯔꯃꯥ ꯑꯃ꯫ ꯑꯗꯨꯒꯨꯝꯕ ꯄꯣꯠ ꯃꯌꯥꯝ ꯑꯗꯨꯅ ꯂꯩꯔꯤꯕꯁꯤ ꯁꯔꯀꯥꯔꯅ ꯊꯣꯟꯕ, ꯁꯔꯀꯥꯔꯁꯤ ꯀꯔꯝꯅ ꯁꯤꯟꯗꯣꯛꯀꯗꯒꯦ, ꯀꯔꯝꯅ ꯑꯐꯕ ꯁꯥꯁꯣꯟ ꯑꯃ ꯂꯩꯍꯟꯒꯗꯒꯦ? ꯍꯧꯖꯤꯛꯃꯛꯁꯤ ꯊꯥꯒꯠꯂꯤꯁꯦ ꯃꯤ ꯐꯅ ꯌꯥꯝꯃꯦꯕꯀꯣ꯫ Why we support BJP? ꯍꯧꯖꯤꯛ ꯐꯥꯎꯕ ꯃꯩꯇꯩꯅ ꯃꯥꯅ ꯃꯩꯇꯩ ꯃꯔꯥꯡ ꯍꯥꯏꯅ ꯈꯥꯏꯕꯗꯨꯕꯨꯗꯤ ꯈꯥꯏꯍꯟꯅꯤꯡꯗꯦ꯫ ꯑꯩꯈꯣꯏꯅ ꯀꯔꯤꯒꯤꯅꯣ ꯁꯤꯒꯤ ꯐꯠꯇꯔꯕ ꯇꯧꯔꯤꯕꯁꯤ BJPꯁꯤꯗ ꯊꯥꯒꯠꯂꯤꯁꯤ ꯀꯔꯤꯒꯤꯅꯣ? ꯄꯥꯕꯨꯡ ꯃꯅꯤ, ꯑꯩꯈꯣꯏꯅ ꯃꯁꯤ ꯊꯧꯒꯜ ꯊꯣꯛꯄ꯭ꯔꯥ ꯊꯣꯛꯇꯕ꯭ꯔꯥ? ꯃꯁꯤꯗ ꯀꯣꯏꯁꯟ ꯃꯊꯪ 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 ꯂꯥꯛꯑꯦꯕ꯫ ꯀꯨꯀꯤ ꯔꯤꯐ꯭ꯌꯨꯖꯤꯁꯤꯡ ꯑꯁꯦ ꯃꯁꯤ ꯒꯣꯔꯃꯦꯟꯠ ꯑꯣꯐ ꯏꯟꯗꯤꯌꯥꯅ, ꯒꯣꯔꯃꯦꯟꯠ ꯑꯣꯐ ꯃꯅꯤꯄꯨꯔꯅ ꯁꯧꯒꯠꯂꯤꯕ ꯀꯔꯤꯒꯤꯅꯣ? ꯑꯗꯒꯤ ꯀꯨꯀꯤ ꯇꯦꯔꯣꯔꯤꯁꯁꯤꯡꯕꯨ ꯁꯧꯒꯠꯂꯤꯕ ꯀꯔꯤꯒꯤꯅꯣ, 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 ꯀꯔꯤꯒꯤꯅꯣ? ꯃꯌꯥꯝ ꯂꯥꯛꯑꯦꯕ꯫ ꯍꯪꯉꯤꯕ ꯃꯌꯥꯝꯗꯣ ꯑꯔꯥꯟꯕ ꯃꯌꯥꯝ ꯑꯃꯁꯨ ꯌꯥꯎꯕ ꯌꯥꯏ, ꯂꯣꯏꯅꯃꯛ ꯆꯨꯝꯗꯕꯗꯤ ꯌꯥꯏ, ꯕꯠ ꯑꯆꯨꯝꯕ ꯈꯔꯗꯤ ꯌꯥꯎꯔꯝꯅꯦꯕ꯫ ꯃꯅꯤꯄꯨꯔ ꯀꯟꯁꯦ ꯍꯥꯏꯔꯕꯗꯤ ꯀꯨꯀꯤꯒꯤ ꯃꯈꯨꯠꯇꯒꯤ, ꯅꯥꯒꯥꯒꯤ ꯃꯈꯨꯠꯇꯒꯤ, ꯃꯩꯇꯩꯒꯤ ꯃꯈꯨꯠꯇꯒꯤ, ꯄꯥꯉꯜꯒꯤ ꯃꯈꯨꯠꯇꯒꯤ ꯀꯟꯒꯗꯕ꯭ꯔꯣ? ꯐꯠꯇ꯭ꯔꯕ ꯇꯥꯏꯔꯅꯤ, ꯐꯠꯇ꯭ꯔꯕ ꯁꯥꯁꯣꯟꯒꯤ ꯃꯈꯨꯠꯇꯒꯤ ꯃꯅꯤꯄꯨꯔ ꯀꯟꯒꯗꯕꯅꯦꯕ꯫ ꯂꯝꯍꯦꯟ ꯇꯨꯍꯦꯟꯕꯗꯨ ꯃꯤꯗꯨꯗꯤ ꯀꯨꯀꯤ ꯇꯦꯔꯣꯔꯤꯁ ꯑꯣꯏꯔꯣ, ꯅꯥꯒꯥ ꯇꯦꯔꯣꯔꯤꯁ ꯑꯣꯏꯔꯣ, ꯃꯩꯇꯩ ꯇꯦꯔꯣꯔꯤꯁ ꯑꯣꯏꯔꯣ, ꯄꯥꯉꯜ ꯇꯦꯔꯣꯔꯤꯁ ꯑꯣꯏꯔꯣ, ꯇꯦꯔꯣꯔꯤꯁ ꯑꯥꯔ ꯇꯦꯔꯣꯔꯤꯁ꯫ ꯇꯥꯟꯊꯣꯛꯈ꯭ꯔꯒ ꯂꯧꯊꯣꯛꯈ꯭ꯔꯒ, ꯏꯂꯤꯒꯦꯜ ꯏꯃꯤꯒ꯭ꯔꯦꯟ ꯑꯣꯏꯔꯣ, ꯇꯛꯊꯣꯛꯈ꯭ꯔꯒ ꯂꯣꯏꯔꯦꯅꯦ꯫ ꯑꯗ ꯀꯔꯤꯒꯤꯅꯣꯕ ꯁꯨꯝ ꯑꯃꯒ ꯑꯃꯒ ꯈꯠꯅꯍꯟꯗꯅ ꯄ꯭ꯔꯖꯥ ꯃꯔꯛꯇ ꯑꯩꯈꯣꯏ ꯀꯅꯥꯒꯨꯝꯕ ꯏ ꯁꯥꯕꯁꯤꯡꯅ ꯀꯔꯤ ꯀꯨꯀꯤ ꯑꯅꯤ ꯂꯥꯏꯌꯦꯡꯕ ꯂꯥꯛꯄꯗ ꯑꯩꯈꯣꯏꯅ ꯀꯩꯗꯧꯕ ꯌꯥꯗꯣꯏꯅꯣ ꯀꯥꯏꯅ ꯁꯣꯝꯗ ꯑꯣꯟꯁꯤꯟꯗꯅ ꯗ꯭ꯔꯃꯥ ꯑꯃꯅꯤ, ꯁꯤꯁꯨ ꯄ꯭ꯂꯣꯠ ꯑꯃꯅꯤ꯫ ꯀꯔꯤ ꯍꯥꯏꯅꯤꯡꯉꯥꯏ ꯂꯩꯒꯦ ꯑꯗꯨꯗꯕꯣ? ꯍꯣꯏ, ꯀꯨꯀꯤ ꯇꯦꯔꯣꯔꯤꯁꯁꯤꯡꯗ ꯃꯣꯏꯅ ꯌꯣꯛꯈꯠꯂꯦ, ꯑꯗꯨ ꯃꯤꯌꯥꯝꯗ ꯑꯦꯛꯁꯄꯣꯖ ꯇꯧꯔꯗꯕꯅꯤ꯫ ꯌꯦꯁ, ꯒꯣꯔꯃꯦꯟ ꯑꯣꯐ ꯏꯟꯗꯤꯌꯥꯅ ꯃꯁꯤꯒꯤ ꯁꯤꯐꯥꯏꯁꯤꯡꯁꯤꯅ ꯀꯨꯀꯤ ꯇꯦꯔꯣꯔꯤꯁꯀꯤꯗꯃꯛꯇꯗꯤ ꯂꯨꯝꯅ ꯂꯧꯔꯒ ꯁꯦꯀꯨꯔꯤꯇꯤ, ꯚꯥꯔꯤꯗ ꯁꯦꯀꯨꯔꯤꯇꯤ ꯇꯧꯔꯒ ꯂꯥꯛꯄ꯫ ꯋꯥꯏ ꯅꯣꯠ ꯑꯗꯔꯒꯤꯗꯤ ꯀꯔꯤꯒꯤ ꯇꯧꯗꯦ? ꯑꯗꯨꯒꯨꯝꯕ ꯃꯌꯥꯝꯗꯣ ꯀꯨꯀꯤꯗꯨꯗ ꯅꯠꯇꯦ, ꯑꯗꯨꯒ ꯑꯃꯗꯨꯗ ꯅꯠꯇꯦ, ꯒꯣꯔꯃꯦꯟꯗ ꯇꯥꯏꯅꯒꯅꯨ꯫ ꯁꯤꯐꯥꯏꯗꯨꯗꯁꯨ ꯅꯠꯇꯦꯅꯦ꯫ ꯁꯤꯐꯥꯏꯗꯨ ꯀꯅꯥꯅ? ꯁꯤꯐꯥꯏꯗꯤ ꯃꯤꯅꯥꯏ ꯁꯔꯚꯦꯟꯅꯤꯅꯦ꯫ ꯃꯄꯨꯗꯨꯅ ꯇꯧꯒꯗꯕꯅꯦꯕ꯫ ꯍꯥꯏꯕꯗꯤ ꯃꯅꯤꯄꯨꯔꯒꯤꯗ ꯂꯣ ꯑꯦꯟ ꯑꯣꯔꯗꯔꯁꯦ ꯄꯨꯂꯤꯁꯅ ꯉꯥꯛꯀꯗꯕꯅꯤ꯫ ꯆꯨꯝꯃꯤ꯫ ꯅꯍꯥꯟ ꯐꯣꯔꯃꯔ DGP ꯖꯣꯏꯀꯨꯃꯥꯔꯒ ꯑꯩꯒ ISTVꯗ ꯇꯧꯏ꯫ ꯂꯣ ꯑꯦꯟ ꯑꯣꯔꯗꯔꯁꯦ ꯉꯥꯛꯀꯗꯕꯅꯤ꯫ ꯑꯗꯨꯕꯨ ꯂꯣ ꯑꯦꯟ ꯑꯣꯔꯗꯔ ꯉꯥꯛꯀꯗꯧꯔꯤꯕ ꯊꯥꯅꯥ ꯄꯨꯂꯤꯁꯁꯦ ꯃꯁꯤꯕꯨ ꯑꯃꯨꯛ ꯀꯅꯥꯅ ꯇꯧꯗꯣꯏꯅꯣ? ꯍꯣꯝ ꯗꯤꯄꯥꯔꯠꯃꯦꯟꯅ, ꯍꯥꯏꯕꯗꯤ ꯒꯣꯔꯃꯦꯟ ꯑꯣꯐ ꯃꯅꯤꯄꯨꯔꯅ꯫ ꯑꯁꯤꯅ ꯌꯦꯡꯗ꯭ꯔꯕꯗ ꯊꯥꯅꯥꯅ ꯀꯔꯤꯃꯨꯛ ꯇꯧꯕ ꯉꯝꯗꯣꯏꯅꯣꯕ? ꯑꯗꯨ ꯑꯣꯏꯕꯣꯏꯗꯤ ꯑꯩꯈꯣꯏꯅ ꯄꯪꯁꯥꯡ ꯁꯥꯡꯅꯗꯤ ꯍꯥꯏꯔꯔꯣꯏ꯫ ꯒꯚꯔꯟꯃꯦꯟꯠꯁꯦ ꯑꯁꯤꯗ ꯌꯥꯝꯅ ꯄꯣꯂꯤꯇꯤꯀꯦꯜ ꯁꯤꯁꯇꯦꯝ ꯑꯁꯤꯒꯤ ꯒꯚꯔꯟꯃꯦꯟꯠꯁꯤꯗ ꯂꯩꯔꯦꯕ꯫ ꯀꯅꯥꯅ ꯃꯅꯤꯄꯨꯔ ꯊꯨꯒꯥꯏꯅꯕ ꯇꯧ? ꯊꯨꯒꯥꯏꯕꯗꯤ ꯉꯝꯃꯣꯏꯅꯦ꯫ ꯑꯥꯔꯇꯤꯀꯜ 363, ꯑꯃꯨꯛꯁꯨ ꯍꯥꯏꯒꯦ, of the Constitution of India, merger agreement ꯇꯧꯈꯤꯕ, ꯇ꯭ꯔꯤꯇꯤ ꯇꯧꯔꯒ ꯆꯪꯈꯤꯕ ꯑꯁꯦ ꯃꯁꯤꯒꯤ ꯑꯦꯐꯦꯛ ꯇꯧꯕ ꯌꯥꯕ ꯄꯣꯠ ꯑꯃꯠꯇ ꯃꯃꯩꯗ ꯌꯥꯎꯔꯤꯕꯅꯤ꯫ ꯃꯁꯤꯒꯤ ꯀꯟꯁꯇꯤꯇ꯭ꯌꯨꯁꯟꯒꯤ ꯄ꯭ꯔꯣꯕꯤꯖꯟ ꯑꯃꯠꯇꯅ ꯃꯁꯤꯗ ꯃꯁꯤ ꯊꯨꯒꯥꯏꯕ ꯌꯥꯕ ꯄꯣꯠ ꯑꯃ ꯇꯧꯕ ꯌꯥꯔꯣꯏ꯫ ꯈꯤꯇꯪꯗꯤ ꯅꯥꯀꯣꯏꯅꯕ ꯃꯥꯟꯒꯅꯤꯀꯣ, ꯗꯥꯏꯔꯦꯛꯇꯤ ꯍꯥꯏꯗꯦ꯫ ꯍꯥꯏꯕꯁꯤꯅ ꯀꯟꯁꯇꯤꯇ꯭ꯌꯨꯁꯟꯒꯤ ꯄ꯭ꯔꯣꯕꯤꯖꯟ ꯑꯥꯔꯇꯤꯀꯜ 3ꯁꯦ ꯃꯁꯤꯅ ꯃꯅꯤꯄꯨꯔꯒ ꯇ꯭ꯔꯤꯄꯨꯔꯥꯒꯗꯤ ꯁꯣꯛꯄ ꯌꯥꯗꯦꯕ, ꯏꯚꯟ ꯗꯣ ꯖꯝꯃꯨ ꯀꯥꯁꯃꯤꯔ ꯐꯥꯎ ꯁꯣꯛꯄ ꯌꯥꯔꯕ ꯐꯥꯎꯗ꯫ ꯑꯗꯨꯅ ꯊꯨꯒꯥꯏꯕ ꯌꯥꯗꯕ ꯄꯣꯠ, ꯑꯗꯨꯕꯨ ꯊꯨꯒꯥꯏꯕ ꯌꯥꯗꯦ ꯌꯥꯗꯦ ꯍꯥꯏꯗꯅ ꯑꯩꯈꯣꯏ ꯆꯥꯎꯊꯣꯛꯄꯗꯤ ꯌꯥꯗꯦ꯫ BJPꯅ 400 ꯄꯥꯔ, 400 ꯍꯦꯟꯅ ꯀꯥꯕ ꯍꯥꯏꯕꯗꯨ ꯂꯥꯛꯑꯀꯥꯟꯗ ꯀꯟꯁꯇꯤꯇ꯭ꯌꯨꯁꯟꯁꯦ ꯁꯨꯞꯇꯦꯛ ꯅꯥꯇꯦꯛꯅꯗꯣꯏꯅꯦꯕ꯫ ꯏꯟꯗꯤꯌꯥꯗ ꯑꯇꯩ ꯄꯣꯂꯤꯇꯤꯀꯦꯜ ꯄꯥꯔꯇꯤ ꯑꯝꯇ ꯂꯩꯕ ꯌꯥꯔꯣꯏ꯫ BJP ꯄꯨꯝꯅꯃꯛ BJP ꯑꯣꯏꯒꯗꯕꯅꯤ꯫ ꯀꯣꯡꯒ꯭ꯔꯦꯁꯁꯨ, ꯀꯣꯡꯒ꯭ꯔꯦꯁ ꯑꯣꯏꯒꯦꯔꯁꯨ BJP ꯑꯣꯏꯒꯗꯕꯅꯤ, ꯃꯨꯁꯂꯤꯝ ꯑꯣꯏꯒꯦꯔꯁꯨ BJP ꯑꯣꯏꯒꯗꯕꯅꯤ, ꯈ꯭ꯔꯤꯁꯇꯥꯟ ꯑꯣꯏꯒꯦꯔꯁꯨ ꯑꯗꯨ ꯑꯣꯏꯒꯗꯕꯅꯤ ꯍꯥꯏꯕꯒꯤ ꯄꯣꯠ ꯑꯃ ꯂꯥꯛꯀꯗꯧꯔꯤ꯫ ꯄꯨꯝꯅꯃꯛꯁꯦ ꯑꯩꯒꯤ ꯂꯣꯟꯗ BJPꯅꯥꯏꯖꯦꯁꯟꯒꯤ ꯄꯣꯠ ꯑꯃ, ꯀꯅꯥꯒꯤ ꯖꯨꯗꯤꯁꯤꯌꯥꯔꯤ, ꯑꯦꯛꯖꯤꯀ꯭ꯌꯨꯇꯤꯚ, ꯑꯗꯒꯤ ꯈꯕꯔꯒꯤ, ꯅ꯭ꯌꯨꯁꯄꯦꯄꯔꯒꯤ, ꯑꯗꯨꯒꯤ ꯑꯗꯥꯒꯤ TV channel ꯄꯨꯝꯅꯃꯛ ꯑꯁꯤ ꯈ꯭ꯋꯥꯏꯗꯒꯤ ꯀꯟꯅ BJP ꯃꯥꯌꯣꯛꯇ ꯉꯥꯡꯉꯨꯅꯦ, ꯍꯌꯦꯡ ꯀꯩꯗꯧꯒꯦ ꯌꯦꯡꯉꯨ꯫ ꯑꯗꯨꯒꯨꯝꯕꯒꯤ ꯄꯣꯠ ꯑꯃꯗ ꯑꯩꯈꯣꯏꯁꯦ ꯂꯣꯏꯅ ꯂꯥꯛꯈ꯭ꯔꯕꯅꯦꯕ꯫ ꯃꯁꯤ ꯑꯩꯈꯣꯏꯅ ꯈꯪꯁꯦꯕ꯫ ꯏꯟꯗꯤꯌꯥꯒꯤ BJP ꯑꯐꯕ ꯑꯣꯏꯕ ꯌꯥꯏ, ꯃꯅꯤꯄꯨꯔꯒꯗꯗꯤ ꯃꯅꯤꯄꯨꯔ ꯇꯨꯝꯍꯟꯒꯗꯧꯔꯤꯁꯤ ꯃꯣꯏꯅ ꯑꯣꯏꯕ꯭ꯔꯥ ꯍꯥꯏꯕꯁꯤꯗ 27ꯗ ꯑꯩꯈꯣꯏꯅ ꯑꯃꯨꯛ ꯍꯟꯅ ꯊꯥꯒꯠꯂꯕ ꯑꯣꯏꯔꯗꯤ ꯑꯩꯈꯣꯏ ꯃꯅꯤꯄꯨꯔꯗꯒꯤ ꯍꯣꯡꯈꯤꯕ ꯐꯔꯦꯕ꯫ ꯃꯅꯤꯄꯨꯔ ꯊꯨꯒꯥꯏꯔꯁꯤ, ꯏꯆꯥ ꯏꯁꯨ ꯔꯦꯞ ꯇꯧꯕ ꯌꯥꯔꯁꯤ, ꯃꯀꯛ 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 ꯅꯥꯒꯥ ꯇꯔꯨꯛꯇ ꯀꯛꯄꯗꯧꯅ ꯃꯅꯤꯄꯨꯔ ꯄ꯭ꯔꯖꯥ ꯄꯨꯝꯅꯃꯛ ꯀꯛꯄꯁꯦ ꯃꯁꯤ ꯌꯥꯍꯜꯂꯁꯤ ꯍꯥꯏꯔꯗꯤ BJPꯗ ꯑꯩꯈꯣꯏ ꯆꯨꯝ ꯁꯣ ꯁꯤꯟꯅꯔꯁꯦꯕ꯫ ꯃꯁꯣꯝꯗ ꯈꯔ ꯀꯟꯅ ꯍꯥꯏꯒꯗꯕꯅꯦ꯫ ꯁꯨ ꯅꯥꯀꯣꯏꯅꯅ ꯒꯣꯔꯃꯦꯟ ꯀꯥꯏꯅ, ꯒꯣꯔꯃꯦꯟꯗꯨ ꯀꯅꯥꯅ ꯄꯥꯏꯔꯤꯕꯅꯣ? ꯀꯣꯡꯒ꯭ꯔꯦꯁꯔꯣ? ꯀꯣꯡꯒ꯭ꯔꯦꯁ ꯑꯣꯏꯁꯨ ꯍꯥꯏꯅꯤ, ꯀꯝꯃꯨꯅꯤꯁꯔꯣ? ꯑꯗꯨꯁꯨ ꯍꯥꯏꯅꯤ꯫ ꯀꯅꯥꯅ ꯇꯧꯔꯤ? ꯃꯅꯤꯄꯨꯔꯒꯤꯗꯤ BJPꯅ ꯇꯧꯏ꯫ BJPꯅ ꯇꯧꯕ ꯀꯥꯟꯗ ꯀꯣꯡꯒ꯭ꯔꯦꯁꯁꯨ ꯐꯠꯇꯕ ꯃꯌꯥꯝ ꯑꯃ ꯇꯧꯈ꯭ꯔꯦ꯫ ꯍꯥꯠꯄ ꯅꯠꯇꯅ ꯎꯄꯥꯏ ꯂꯩꯇ꯭ꯔꯦ ꯍꯥꯏꯅ ꯇꯧꯏ꯫ ꯑꯗꯨ ꯄ꯭ꯔꯖꯥꯒꯤ ꯑꯄꯥꯝꯕ ꯀꯥꯟꯗꯗꯤ ꯃꯇꯝꯗꯨꯒꯤ ꯃꯨꯏꯕꯥꯗꯨ ꯆꯪꯍꯟꯕ ꯌꯥꯗꯦ, ꯆꯪꯍꯟꯗꯦ, ꯁꯦꯟꯇꯔꯅ ꯌꯥꯗ꯭ꯔꯕꯁꯨ꯫ ꯑꯗꯒꯤ ꯗꯤꯁꯇꯔꯕ ꯑꯦꯔꯤꯌꯥ ꯏꯝꯐꯥꯜꯗꯒꯤ ꯂꯧꯊꯣꯛꯎ, ꯂꯧꯊꯣꯛꯏ, ꯁꯦꯟꯇꯔꯅ ꯌꯥꯗ꯭ꯔꯕꯁꯨ꯫ ꯐꯠꯇ꯭ꯔꯕꯗꯨ ꯑꯗꯨꯐꯥꯎꯕꯗ ꯀꯔꯤꯒꯨꯝꯕ ꯀꯥꯟꯗ ꯑꯐꯕ ꯇꯧꯔꯤꯑꯕ꯫ ꯑꯗꯨꯕꯨ BJPꯗꯤ, BJPꯒꯤ ꯂꯩꯔꯤꯕ ꯂꯤꯗꯔꯁꯤꯡꯁꯤꯕꯨ ꯃꯅꯤꯄꯨꯔꯤ ꯅꯠꯇ꯭ꯔꯕ꯭ꯔꯥ, ꯏ ꯁꯦꯡꯗ꯭ꯔꯕ꯭ꯔꯥ ꯍꯥꯏꯃꯤ? ꯁꯤ ꯀꯟꯅ ꯍꯪꯃꯜꯂꯦꯗꯅ ꯃꯣꯏꯒꯗꯤ ꯋꯥꯔꯧꯒꯅꯤ꯫ ꯁꯦꯡꯍꯟꯅꯤꯡꯕꯒꯤ ꯋꯥꯅꯤꯅ, ꯑꯩꯒꯤ ꯏꯆꯥ ꯏꯅꯥꯎꯁꯨ ꯌꯥꯎꯔꯤꯕꯅꯤꯅ BJPꯗꯣ꯫ ꯑꯗꯨꯒꯤ ꯄꯣꯠ ꯑꯗꯨꯗ ꯑꯩꯈꯣꯏꯁꯦ ꯁꯦꯡꯗꯣꯛꯄ ꯑꯃ ꯆꯪꯉꯤ꯫ ꯁꯦꯡꯅ ꯁꯦꯡꯅ ꯉꯥꯡꯅꯕꯒꯤ ꯃꯊꯧ ꯇꯥꯔꯦ꯫ ꯑꯩꯈꯣꯏꯁꯦ ꯒꯣꯔꯃꯦꯟ ꯑꯣꯐ ꯏꯟꯗꯤꯌꯥꯅ ꯄ꯭ꯔꯣꯛꯁꯤ ꯋꯥꯔ ꯆꯠꯊꯔꯤꯕ ꯚꯦꯂꯤ ꯕꯦꯁ ꯏꯟꯁꯔꯖꯦꯟꯁꯤ ꯊꯤꯡꯅꯕ, ꯏꯟꯁꯔꯖꯦꯟꯁꯤ ꯊꯤꯡꯖꯧ ꯌꯥꯏꯌꯦ꯫ ꯑꯔꯥꯟꯕ ꯑꯥꯏꯟꯅ ꯌꯥꯗꯕ ꯊꯕꯛ ꯇꯧꯕꯗꯨ ꯊꯤꯡꯖꯧ ꯌꯥꯏꯌꯦ꯫ ꯑꯗꯨꯕꯨ ꯄꯥꯔꯇꯤꯀꯨꯂꯔꯂꯤ ꯀꯨꯀꯤ ꯍꯨꯏ ꯑꯉꯥꯎꯕ ꯈꯔ ꯁꯤꯖꯤꯟꯅꯔꯒ, ꯇꯦꯔꯣꯔꯤꯁ ꯈꯔ ꯁꯤꯖꯤꯟꯅꯔꯒ ꯚꯦꯂꯤ ꯕꯦꯁ ꯏꯟꯁꯔꯖꯦꯟꯁꯤ ꯊꯤꯡꯅꯅꯕ, ꯃꯉꯛ ꯀꯟꯕ ꯅꯥꯒꯥ ꯈꯔ ꯊꯤꯡꯅꯅꯕꯒꯤ ꯃꯃꯤꯡꯗ ꯁꯨꯝ ꯀꯨꯝꯍꯩꯗꯧꯅ, ꯍꯤꯌꯥꯡ ꯀꯨꯝꯍꯩꯗꯧꯅ ꯌꯦꯡꯉ ꯂꯩꯕꯁꯤꯗ ꯑꯩꯈꯣꯏ ꯀꯌꯥꯝ ꯀꯨꯏꯅ ꯈꯥꯡꯕ ꯉꯝꯗꯣꯏꯅꯣ? ꯃꯔꯝ ꯑꯗꯨꯅ ꯒꯣꯔꯃꯦꯟ ꯑꯣꯐ ꯏꯟꯗꯤꯌꯥꯅ, ꯒꯣꯔꯃꯦꯟ ꯑꯣꯐ ꯏꯟꯗꯤꯌꯥꯗꯁꯨ ꯑꯃꯨꯛ ꯈꯔꯕꯨ ꯁꯦꯀꯦꯟꯗꯔꯤꯅꯤ꯫ ꯀꯩꯒꯤꯅꯣꯅ ꯍꯥꯏꯔꯨꯀꯥꯟꯗ, "ꯂꯣ ꯑꯦꯟ ꯑꯣꯔꯗꯔꯗꯤ ꯁ꯭ꯇꯦꯠ ꯁꯕꯖꯦꯛꯅꯤ, ꯅꯣꯏ ꯈꯥꯏꯗꯩ ꯃꯅꯤꯅꯒ ꯍꯥꯏꯕꯗꯥꯏꯗꯣ ꯑꯩꯈꯣꯏꯅ ꯍꯥꯏꯔꯤꯁꯤꯅꯤ, ꯀꯣꯟꯁꯇꯤꯇ꯭ꯌꯨꯁꯟꯗ ꯌꯥꯎꯕꯅꯤ, ꯂꯣ ꯑꯦꯟ ꯑꯣꯔꯗꯔꯁꯦ ꯁ꯭ꯇꯦꯠ ꯁꯕꯖꯦꯛꯅꯤ" ꯍꯥꯏꯗꯅ ꯑꯃꯤꯠ ꯁꯥꯍꯅ ꯍꯥꯏꯔꯛꯀꯅꯤ, ꯍꯥꯏꯁꯨ ꯍꯥꯏꯌꯦꯕ꯫ ꯑꯩꯈꯣꯏꯗ ꯋꯥꯀꯠꯂꯛꯀꯅꯨ, ꯅꯣꯏꯒꯤ ꯒꯣꯔꯃꯦꯟꯅ ꯇꯧꯖꯧ ꯍꯥꯏꯅ꯫ ꯑꯗꯨ ꯒꯣꯔꯃꯦꯟꯁꯦ ꯑꯁꯤꯅ ꯈꯤꯇꯪꯗꯤ ꯅꯨꯄꯥ ꯊꯣꯛꯅ, ꯁꯤꯐꯥꯎꯕꯗꯤ ꯑꯃꯤꯠ ꯁꯥꯍꯖꯤ ꯈꯨꯠ ꯊꯤꯡꯖꯤꯜꯂꯛꯑꯅꯨ, ꯑꯩ ꯇꯧꯔꯒꯦ, ꯃꯥꯁꯤꯚ ꯀꯣꯝꯕꯤꯡ ꯑꯣꯄꯔꯦꯁꯟ ꯇꯧꯔꯅꯤ, 24 ꯑꯋꯥꯔꯒꯤ ꯃꯅꯨꯡꯗ ꯐꯥꯔꯛꯎ ꯍꯥꯏꯅ ꯑꯂꯤꯃꯨꯗꯤꯟꯅ 50ꯔꯛ ꯄꯜꯂꯝꯅꯤꯀꯣ, 60ꯔꯛ ꯄꯜꯂꯦ꯫ NPPꯒꯤ ꯑꯂꯤꯃꯨꯗꯤꯟꯅ 1972ꯗ ꯔꯣꯖ ꯀꯧꯕ ꯇꯥꯡꯈꯨꯜ ꯃꯁꯤꯝꯇꯪ ꯍꯥꯏꯔꯒ ꯂꯣꯏꯁꯤꯜꯂꯒꯦ꯫ ꯔꯣꯖ ꯀꯧꯕ ꯇꯥꯡꯈꯨꯜ ꯅꯨꯄꯤ ꯃꯆꯥ ꯑꯃ ꯔꯦꯞ ꯇꯧꯔꯒ ꯍꯥꯠꯇꯣꯛꯄꯗꯨ ꯃꯇꯝꯗꯨꯒꯤ IGPꯅ, "ꯁꯥꯔ, ꯃꯁꯤ BSFꯅ ꯇꯧꯕꯅꯦꯗꯤ ꯈꯪꯉꯦ, ꯑꯗꯨꯗꯤ ꯐꯥꯔꯛꯎ" ꯍꯥꯏꯕꯗ, "ꯁꯥꯔ, ꯑꯗꯨꯗꯤ ꯁꯦꯟꯇꯔꯒꯤ ꯑꯗꯨꯝ ꯐꯥꯕ ꯌꯥꯔꯣꯏ, ꯑꯗꯨꯅ ꯅꯪ ꯕꯤꯂꯥꯏ ꯊꯠ ꯇꯥꯔꯦ"꯫ ꯕꯤꯂꯥꯏꯗꯨ ꯊꯠꯄꯒꯤ ꯋꯥꯗꯤ ꯅꯠꯇꯦꯀꯣ, ꯍꯧꯖꯤꯛ ꯑꯍꯤꯡꯕꯗ ꯑꯣꯖꯣꯏ ꯍꯤꯡꯉꯤ, ꯃꯣꯏ ꯑꯂꯤꯃꯨꯗꯤꯟꯒ ꯗꯥꯏꯔꯦꯛ ꯁꯔꯀꯥꯔ ꯄꯥꯏꯃꯤꯟꯅꯕ ꯌꯥꯎꯕꯗ꯫ ꯑꯗꯨ ꯅꯪ ꯕꯤꯂꯥꯏ ꯊꯥꯗꯠ ꯇꯥꯔꯦ ꯍꯥꯏ, ꯊꯥꯗꯠꯄꯗꯤ ꯅꯠꯇꯦ, ꯅꯪꯒꯤ ꯕꯤꯂꯥꯏ ꯊꯥꯗꯠꯄꯗꯨ ꯑꯔꯨꯕ ꯑꯃꯅꯤ, ꯁꯦꯟꯇꯔꯗꯒꯤ ꯇꯧꯗꯣꯏꯅꯤ, ꯑꯩ ꯀꯣꯟꯅ ꯆꯦ ꯏꯒꯅꯤ, ꯍꯧꯖꯤꯛ ꯐꯥꯔꯣ꯫ "ꯁꯥꯔ, ꯐꯥꯖꯔꯛꯀꯦ"꯫ ꯅꯣꯡꯉꯥꯜꯂꯒ, "ꯁꯥꯔ, ꯃꯣꯏ ꯑꯍꯨꯝꯅꯤ, ꯑꯣꯐꯤꯁꯥꯔ ꯑꯅꯤ ꯌꯥꯎꯔꯦ, ꯑꯗꯨ ꯌꯥꯎꯔꯦ"꯫ "ꯑꯣ, ꯑꯗꯨꯗꯤ ꯐꯔꯦ, ꯄꯨꯂꯤꯁꯀꯤ ꯇꯧꯐꯝ ꯊꯣꯛꯄ ꯏꯟꯚꯦꯁꯇꯤꯒꯦꯁꯟ ꯇꯧꯔꯣ, ꯁꯦꯟꯇꯔꯗ ꯏꯐꯝ ꯊꯣꯛꯄꯗꯣ ꯍꯣꯝꯗ ꯆꯦ ꯏꯔꯣ" ꯍꯥꯏꯔꯒ ꯀꯣꯟꯅ ꯀꯣꯔꯠ ꯃꯥꯔꯁꯦꯜ ꯇꯧꯕ꯭ꯔꯥ ꯀꯔꯤꯅꯣ, ꯁꯕꯖꯦꯛꯇꯨ ꯀꯔꯦꯛꯁꯟ ꯀꯥꯎꯔꯦ, ꯑꯗꯨ ꯇꯧꯔꯒ ꯃꯣꯏ ꯃꯊꯛꯇ ꯑꯦꯛꯁꯟ ꯂꯧꯒꯦ꯫ ꯃꯁꯨꯃꯥꯏꯅ ꯊꯕꯛꯇꯨ ꯇꯧꯕ ꯍꯧꯔꯣꯕ꯫ ꯑꯗꯨꯏꯗ ꯃꯇꯝꯗꯨꯗ MPP ꯑꯁꯦ ꯔꯤꯖꯅꯦꯜ ꯄꯥꯔꯇꯤꯅꯤ, ꯃꯇꯝ ꯀꯣꯡꯒ꯭ꯔꯦꯁꯔ ꯀꯩꯅꯣꯅꯤ, ꯁꯦꯟꯇꯔꯗ ꯄꯥꯏꯕ, ꯑꯗꯨꯅ "ꯑꯦ, ꯌꯥꯔꯣꯏ, ꯅꯪ ꯑꯗꯨ ꯇꯧꯕ ꯌꯥꯔꯣꯏ" ꯍꯥꯏꯔꯛꯇꯦꯕ꯫ ꯑꯗꯨꯝ ꯇꯧꯈꯤꯑꯕ꯫ ꯃꯔꯝꯗꯤ ꯁ꯭ꯇꯦꯠꯀꯤ ꯑꯣꯏꯕꯅꯤ꯫ ꯍꯣꯏ, ꯁꯦꯝ ꯄꯥꯔꯇꯤꯅꯦ ꯍꯥꯏꯗꯨꯅꯁꯨ ꯄꯥꯔꯇꯤ ꯃꯁꯦꯟꯗꯣ ꯑꯐꯕ, ꯍꯧꯖꯤꯛ ꯁꯨꯗꯦꯟꯗꯨ ꯑꯙꯤꯀꯥꯔꯤ ꯍꯥꯏꯕ꯭ꯔꯥ, ꯕꯦꯡꯒꯣꯜꯒꯤ ꯉꯔꯥꯡ ꯅꯍꯥꯟ ꯑꯃ ꯀꯥꯔꯛꯄꯗꯣ, ꯑꯗꯨꯅ ꯇꯧꯔꯤꯁꯤꯗꯤ ꯀꯅꯥꯒꯤ ꯖꯥꯇꯤ ꯕꯤꯖꯥꯇꯤ ꯌꯦꯡꯗꯅ ꯕꯟꯗꯦ ꯃꯥꯇꯔꯝꯁꯦ ꯃꯗ꯭ꯔꯥꯁꯥ ꯄꯨꯝꯅꯃꯛꯇ, ꯃꯔꯨ ꯑꯣꯏꯅ ꯃꯨꯁꯂꯤꯝꯗꯨꯕꯨ ꯍꯥꯟꯅ ꯇꯧꯏꯅꯦ꯫ ꯑꯗꯨ ꯇꯧꯕꯗꯨ ꯌꯥꯗꯦ ꯍꯥꯏꯕ ꯅꯠꯇꯕ, ꯕꯟꯗꯦ ꯃꯥꯇꯔꯝ ꯁꯛꯀꯗꯕꯅꯦꯅ ꯑꯇꯩꯗꯨ ꯖꯦꯅꯔꯦꯜ ꯍꯥꯏꯕꯗꯨ ꯅꯠꯇꯅ, ꯄꯥꯔꯇꯤꯀꯨꯂꯔꯂꯤ ꯃꯥꯅ ꯌꯥꯅꯤꯡꯗꯕ ꯀꯝꯃꯨꯅꯤꯇꯤ ꯑꯃꯗꯀꯣ ꯍꯥꯟꯅ ꯑꯦꯟꯐꯣꯔꯁꯀ ꯇꯧꯋꯦꯕ꯫ ꯕꯟꯗꯦ ꯃꯥꯇꯔꯝꯗꯨ ꯇꯧꯒꯅꯨ ꯍꯥꯏꯕ ꯅꯠꯇꯦꯀꯣ, ꯇꯧꯒꯗꯕꯅꯤ꯫ ꯑꯗꯣ ꯌꯦꯡꯉꯣ, ꯃꯗꯨ BJPꯅꯦꯕ ꯑꯗꯣ, ꯑꯗꯨ ꯁꯦꯟꯇꯔꯅ ꯑꯗꯨꯝ ꯌꯥꯗ꯭ꯔꯥ? ꯑꯗ ꯑꯩꯈꯣꯏꯒꯤꯁꯨ ꯑꯩꯒꯤ ꯂꯩꯕꯥꯛꯁꯦ ꯀꯟꯖꯅꯕ, ꯇ꯭ꯔꯣꯡ ꯂꯥꯎꯕꯤꯒꯤꯗꯨ ꯇꯧꯅꯅꯕ, 24 ꯑꯋꯥꯔ ꯃꯅꯨꯡꯗ ꯐꯥꯔꯛꯑꯣ ꯍꯥꯏꯗꯅ ꯃꯥꯅ ꯑꯩꯈꯣꯏꯒꯤ ꯌꯨꯅꯤꯐꯥꯏꯠ ꯀꯃꯥꯟꯒꯤ ꯂꯤꯗꯔ ꯑꯃ ꯑꯣꯏꯅ ꯇꯧꯐꯝ ꯊꯣꯛꯏꯗꯅ꯫ ꯑꯗꯨ ꯇꯧꯍꯟꯅꯤꯡꯕꯅꯦꯕ, ꯇꯧꯍꯟꯅꯤꯡꯗꯅ ꯑꯩꯈꯣꯏꯅ ꯉꯥꯡꯉꯤꯕꯁꯤꯡꯁꯤꯗ ꯐꯠꯇꯕ, ꯁꯔꯀꯥꯔꯒꯤ ꯇꯧꯔꯤꯕ ꯃꯆꯥ ꯃꯁꯨ ꯑꯣꯏꯔꯤꯕꯁꯤꯡ ꯑꯁꯤꯗ ꯃꯐꯝ ꯃꯔꯥꯡ ꯈꯪꯗꯅ ꯄꯪꯆꯩꯗ ꯆꯩ꯫ ꯑꯩꯈꯣꯏꯗꯤ ꯆꯦꯁꯇꯥꯏꯖꯃꯦꯟ ꯇꯧꯔꯤꯕꯅꯦ꯫ ꯑꯟꯊꯦꯟ ꯋꯤꯂꯤꯌꯝꯅ ꯕꯤꯁꯦꯁꯣꯔꯗ ꯁꯥꯎꯗꯅ ꯍꯥꯏꯕꯗꯣ ꯃꯥꯕꯨ ꯅꯨꯡꯁꯤꯗꯕ ꯅꯠꯇꯦ, ꯏꯕꯨꯡꯉꯣ ꯃꯅꯤ꯫ ꯃꯥ MLA ꯀꯥꯔꯦ ꯍꯥꯏꯔꯒ ꯑꯩꯈꯣꯏꯅ ꯄꯥꯝꯕꯗꯨ ꯇꯧꯗ꯭ꯔꯦ, ꯑꯗꯨꯅ ꯑꯩ ꯋꯥꯔꯛꯏꯕꯅꯤ, ꯅꯨꯡꯁꯤꯗꯕ ꯅꯠꯇꯦ ꯂꯣꯟꯅ ꯍꯥꯏꯕꯗꯨ꯫ ꯑꯩꯈꯣꯏꯁꯨ ꯍꯧꯖꯤꯛꯀꯤ ꯒꯚꯔꯟꯃꯦꯟ ꯄꯥꯏꯔꯤꯕꯁꯦ ꯈꯦꯝꯆꯥꯟꯕꯨ ꯀꯔꯤ ꯅꯨꯡꯁꯤꯔꯣꯏꯒꯦ? ꯅꯨꯡꯁꯤꯌꯦꯕ꯫ ꯑꯐꯕꯗꯨ, ꯑꯆꯨꯝꯕꯗꯨ, ꯑꯁ, ꯃꯥꯁꯦ ꯍꯥꯏꯔꯗꯤ ꯑꯩꯁꯨ ꯈꯔꯗꯤ ꯇꯧꯔꯒꯦꯅ ꯍꯥꯏꯗꯅ ꯇꯥꯏꯀꯣꯟꯗꯣꯒꯤ ꯊꯧꯅꯥꯗꯨ ꯂꯩꯌꯨ ꯍꯥꯏꯕꯅꯤ ꯍꯥꯏꯔꯒ ꯑꯩ ꯂꯣꯏꯁꯤꯟꯖꯔꯒꯦ꯫ Thank you. ꯊꯥꯒꯠꯆꯔꯤ ꯄꯥꯕꯨꯡ, ꯌꯥꯝꯅ꯫ ꯃꯔꯤꯛ ꯆꯨꯝꯕ ꯋꯥꯐꯝꯅꯤ꯫ ꯉꯁꯤꯒꯤ ꯑꯩꯈꯣꯏ firing at Kangpokpi, ambush at ꯎꯈ꯭ꯔꯨꯜꯁꯤꯒꯤ ꯃꯇꯥꯡꯗ ꯑꯃꯗꯤ ꯂꯤꯗꯔꯁꯤꯞꯁꯤꯡꯒꯤ ꯃꯇꯥꯡꯗ ꯁꯣꯠꯊꯔꯤꯕ ꯑꯃꯗꯤ ꯇꯁꯦꯡ ꯇꯁꯦꯡꯅ ꯍꯧꯖꯤꯛ ꯍꯧꯖꯤꯛ ꯑꯣꯏꯔꯤꯕ ꯁꯤꯆꯨꯋꯦꯁꯟꯒꯤ ꯃꯇꯥꯡꯗ ꯄꯥꯕꯨꯡꯅ ꯌꯥꯝ ꯃꯔꯤꯛ ꯆꯨꯝꯅꯁꯨ ꯊꯝꯕꯤꯔꯤ꯫ ꯊꯥꯒꯠꯆꯔꯤ ꯄꯥꯕꯨꯡ꯫